ꯃꯌꯥꯝꯕꯨ ꯑꯍꯥꯟꯕꯃꯛꯇꯗ ꯀꯪꯂꯩ ꯔꯤꯚ꯭ꯌꯨꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯑꯩꯅ ꯑꯦꯛꯁꯄ꯭ꯂꯦꯟ ꯇꯧꯖꯒꯗꯕ ꯐꯤꯂꯝ ꯑꯁꯤ ꯑꯩꯅ ꯇ꯭ꯔꯦꯂꯔꯗ ꯃꯃꯤꯡꯗꯤ ꯍꯥꯞꯆꯈꯤꯗꯦ, ꯃꯌꯥꯝꯗ ꯁꯁꯄꯦꯟꯁ ꯈꯔ ꯊꯝꯖꯅꯕꯅꯤ꯫ ꯃꯃꯤꯡꯁꯤ 3 Meters Above the Sky ꯍꯥꯏ, ꯑꯇꯣꯞꯄ ꯃꯃꯤꯡꯅ 3 Steps Above the Sky ꯍꯥꯏ꯫ ꯐꯤꯂꯝ ꯑꯁꯤ ꯁ꯭ꯄꯦꯅꯤꯁ ꯐꯤꯂꯝ ꯑꯃꯅꯤ꯫ ꯐꯤꯂꯝ ꯑꯁꯤ ꯍꯧꯖꯤꯛꯀꯥꯟꯒꯤ ꯄꯥꯈꯪ ꯂꯩꯁꯥꯕꯤꯅ ꯌꯥꯝꯅ ꯄꯥꯝꯅ ꯌꯦꯡꯅꯈꯤꯕ ꯑꯃꯗꯤ ꯊꯃꯣꯏ ꯍꯨꯈꯤꯕ ꯂꯚ ꯁ꯭ꯇꯣꯔꯤ ꯑꯃꯅꯤ꯫ IMDbꯗ 7 ꯑꯃꯁꯨꯡ ꯒꯨꯒꯜ ꯌꯨꯖꯔꯗ 90% ꯂꯥꯏꯛ ꯇꯧꯈꯤꯕ ꯐꯤꯂꯝꯅꯤ꯫ ꯐꯤꯂꯝ ꯑꯁꯤꯗ ꯊꯣꯏꯗꯣꯛ ꯍꯦꯟꯗꯣꯛꯅ ꯁꯛꯇꯝ ꯂꯥꯡꯈꯤꯕꯁꯤꯡꯒꯤ ꯃꯔꯛꯇ ꯃꯥꯔꯤꯑꯣ ꯀꯦꯁꯥꯁꯤꯁꯅ ꯍꯤꯒꯣ ꯑꯣꯂꯤꯚꯦꯔꯥꯒꯤ ꯁꯛꯇꯝꯗ, ꯃꯥꯔꯤꯌꯥ ꯕꯥꯜꯕꯔꯤꯅ ꯕꯥꯕꯤ ꯑꯜꯀꯥꯔꯦꯁꯀꯤ ꯁꯛꯇꯝꯗ꯫ ꯐꯤꯂꯝ ꯑꯁꯤꯒꯤ ꯗꯥꯏꯔꯦꯛꯇꯔꯅ ꯐꯔꯅꯥꯟꯗꯣ ꯒꯣꯟꯖꯥꯂꯦꯁ ꯃꯣꯂꯤꯅꯥ, written by Federico Moccia, screenplay Ramon Salazar, produced by Francisco Ramos. ꯍꯧꯖꯤꯛ ꯐꯤꯂꯝ ꯑꯁꯤ ꯍꯧꯅꯕ ꯇꯧꯔꯁꯤ꯫ ꯍꯤꯒꯣ ꯑꯣꯂꯤꯚꯦꯔꯥ ꯍꯥꯏꯔꯤꯕ ꯅꯨꯄꯥ ꯑꯁꯤ ꯌꯥꯝꯅ ꯆꯝꯖꯕ ꯑꯃꯁꯨꯡ ꯂꯥꯏꯔꯤꯛꯇ ꯊꯋꯥꯏ ꯌꯥꯝꯅ ꯌꯥꯎꯖꯕ ꯅꯨꯄꯥ ꯃꯆꯥ ꯑꯃꯅꯤ꯫ ꯑꯗꯨꯕꯨ ꯊꯧꯗꯣꯛ ꯑꯃꯅ ꯃꯍꯥꯛꯀꯤ ꯄꯨꯟꯁꯤꯒꯤ ꯃꯥꯏꯀꯩꯁꯤ ꯑꯔꯥꯟꯕ ꯂꯝꯕꯤ ꯑꯃꯗ ꯆꯠꯈꯤꯔꯝꯃꯤ꯫ ꯐꯤꯂꯝ ꯑꯁꯤꯒꯤ ꯍꯧꯔꯛꯄꯗ ꯍꯤꯒꯣ ꯑꯣꯂꯤꯚꯦꯔꯥ ꯀꯣꯔꯠꯇ ꯀꯦꯁ ꯑꯃꯒꯤ ꯀꯣꯟꯚꯤꯛ ꯑꯣꯏꯔꯝꯃꯤ꯫ ꯃꯍꯥꯛꯅ ꯅꯨꯄꯥ ꯑꯃꯕꯨ ꯌꯥꯝꯅ ꯇꯝꯊꯤꯅ ꯐꯨꯔꯝꯃꯤ꯫ ꯃꯗꯨꯒꯤ ꯅꯨꯄꯥꯗꯨꯅ ꯖꯖꯇ ꯃꯍꯥꯛ ꯑꯁꯤ ꯍꯤꯒꯣꯅ ꯐꯨꯕꯤꯕꯅꯤ, ꯑꯗꯨꯒ ꯍꯣꯁꯄꯤꯇꯥꯜꯗ ꯃꯍꯥꯛ ꯃꯈꯨꯟ 15 ꯂꯥꯏꯕꯛꯇ ꯑꯃꯁꯨꯡ ꯃꯈꯨꯟ 25 ꯍꯛꯆꯥꯡꯗ ꯐꯣꯠꯂꯤ ꯍꯥꯏꯗꯨꯅ ꯋꯥꯀꯠꯈꯤ꯫ ꯃꯗꯨꯗꯒꯤ ꯖꯖꯅ ꯍꯤꯒꯣꯗ ꯃꯔꯥꯜ ꯂꯩꯔꯦ ꯍꯥꯏꯗꯨꯅ ꯊꯥ 16 ꯖꯦꯜꯗ ꯊꯝꯕ ꯍꯥꯏꯈꯤ꯫ ꯑꯗꯨꯕꯨ ꯃꯁꯤ ꯃꯍꯥꯛꯀꯤ ꯑꯍꯥꯟꯕ ꯃꯔꯥꯜ ꯑꯣꯏꯕꯅꯤꯅ ꯃꯍꯥꯛꯄꯨ 6000 ꯌꯨꯔꯣ ꯐꯥꯏꯟ ꯊꯤꯍꯟꯅꯕ ꯍꯥꯏꯈꯤ, ꯑꯗꯨꯒ ꯃꯍꯥꯛꯄꯨ ꯊꯥꯗꯣꯔꯛꯏ꯫ ꯃꯗꯨꯗꯒꯤ ꯃꯄꯥ ꯑꯃꯁꯨꯡ ꯃꯌꯥꯝꯕꯅ ꯍꯥꯏꯔꯛꯏ, "ꯅꯪꯅ ꯃꯤ ꯐꯨꯅꯔꯒ ꯑꯩꯈꯣꯏꯒꯤ ꯏꯖꯠ ꯂꯣꯏꯅ ꯃꯥꯡꯍꯜꯂꯦ꯫ ꯍꯟꯗꯛꯇꯤ ꯄꯩꯁꯥ ꯄꯤꯗꯨꯅ ꯊꯥꯗꯣꯔꯛꯏ, ꯃꯊꯪꯗꯤ ꯅꯪ ꯖꯦꯜ ꯌꯧꯒꯅꯤ, ꯑꯗꯨꯅ ꯃꯇꯨꯡ ꯇꯧꯒꯅꯨ" ꯍꯥꯏꯗꯨꯅ ꯍꯥꯏꯈꯤ꯫ ꯁꯤꯟ ꯑꯃꯗꯅ ꯕꯥꯕꯤ ꯁ꯭ꯀꯨꯜ ꯆꯠꯅꯕ ꯃꯁꯥꯗ ꯂꯣꯁꯟ ꯇꯩꯗꯨꯅ ꯌꯥꯝꯅ ꯅꯥꯟꯅ ꯐꯤꯔꯣꯜ ꯁꯦꯠꯇꯨꯅ ꯂꯣꯏꯁꯤꯜꯂꯤ꯫ ꯑꯗꯨꯒ ꯃꯍꯥꯛ ꯀꯥꯔ ꯇꯣꯡꯗꯨꯅ ꯁ꯭ꯀꯨꯜꯗ ꯂꯥꯛꯂꯝꯃꯤ꯫ ꯍꯤꯒꯣꯁꯨ ꯀꯣꯔꯠꯇꯒꯤ ꯁꯥꯎꯔꯒ ꯃꯊꯟꯇ ꯃꯍꯥꯛ ꯕꯥꯏꯛ ꯇꯣꯡꯗꯨꯅ ꯊꯧꯗꯣꯔꯛꯈꯤ꯫ ꯂꯝꯕꯤꯗ ꯂꯥꯛꯄ ꯃꯇꯝꯗ ꯇ꯭ꯔꯥꯐꯤꯛ ꯆꯤꯟꯕꯒꯤ ꯕꯥꯕꯤꯒꯤ ꯀꯥꯔ ꯈꯥꯝꯗꯨꯅ ꯕꯥꯕꯤ ꯊꯣꯡꯅꯥꯎꯗꯒꯤ ꯃꯄꯥꯟꯗ ꯌꯦꯡꯊꯣꯛꯇꯨꯅ ꯂꯩꯔꯝꯃꯤ꯫ ꯃꯗꯨꯗ ꯍꯤꯒꯣꯅ ꯕꯥꯕꯤ ꯎꯕꯗ ꯂꯛꯅꯅꯤꯡꯕ ꯐꯥꯎꯔꯛꯇꯨꯅ "ꯍꯦ, ꯍꯨꯏꯒꯤ ꯁꯛ ꯃꯥꯟꯕꯤ" ꯍꯥꯏꯗꯨꯅ ꯕꯥꯕꯤꯗ ꯀꯧꯔꯛꯏ꯫ ꯃꯗꯨꯗ ꯕꯥꯕꯤ ꯌꯥꯝꯅ ꯁꯥꯎꯈꯤ, ꯑꯗꯨꯒ ꯃꯍꯥꯛꯀꯤ ꯃꯤꯗꯜ ꯐꯤꯡꯒꯔ ꯎꯠꯇꯨꯅ ꯁ꯭ꯀꯨꯜ ꯆꯠꯈꯤꯔꯝꯃꯤ꯫ ꯁ꯭ꯀꯨꯜ ꯌꯧꯔꯛꯄ ꯃꯇꯝꯗ ꯕꯥꯕꯤꯒꯤ ꯃꯃꯥꯟꯅꯕꯤ ꯀꯥꯇꯤꯅꯥꯅ ꯃꯍꯥꯛꯄꯨ ꯀꯧꯁꯤꯟꯗꯨꯅ ꯐꯝꯃꯤꯟꯅꯩ꯫ ꯃꯈꯣꯏꯒꯤ ꯑꯣꯖꯥ ꯌꯥꯝꯅ ꯖꯥꯠ ꯊꯤꯕ, ꯌꯥꯝꯅ ꯁ꯭ꯇ꯭ꯔꯤꯛ ꯑꯣꯏꯕ ꯑꯃꯅ ꯃꯈꯣꯏꯒꯤ ꯔꯣꯜ ꯀꯧꯗꯨꯅ ꯂꯩꯔꯝꯃꯤ꯫ ꯑꯣꯖꯥ ꯑꯗꯨꯅ ꯊꯦꯡꯅ ꯂꯥꯛꯄ ꯁꯥꯇ꯭ꯔꯤ ꯑꯃꯕꯨ ꯀ꯭ꯂꯥꯁ ꯌꯥꯎꯍꯟꯗꯦ꯫ ꯃꯗꯨꯗꯒꯤ ꯑꯣꯖꯥꯅ ꯄꯔꯥ ꯍꯪꯕꯒꯤꯗꯃꯛ ꯁꯥꯇ꯭ꯔꯤ ꯈꯔ ꯀꯧꯈꯠꯂꯤ꯫ ꯃꯗꯨꯗ ꯀꯥꯇꯤꯅꯥꯁꯨ ꯌꯥꯎꯏ꯫ ꯀꯥꯇꯤꯅꯥꯗꯤ ꯂꯥꯏꯔꯤꯛ ꯑꯝꯇ ꯄꯥꯍꯧꯗꯦ ꯍꯥꯏꯗꯨꯅ ꯕꯥꯕꯤꯗ ꯍꯥꯏ꯫ ꯕꯥꯕꯤꯅ "ꯅꯪꯒꯤ ꯐꯣꯟꯗ ꯑꯩ ꯃꯦꯁꯦꯖ ꯊꯥꯔꯛꯀꯦ" ꯍꯥꯏꯗꯨꯅ ꯀꯥꯇꯤꯅꯥꯗ ꯍꯥꯏ꯫ ꯃꯗꯨꯗꯒꯤ ꯑꯣꯖꯥꯅ ꯀꯥꯇꯤꯅꯥꯗ ꯀꯣꯏꯁꯟ ꯍꯪꯕꯗ ꯕꯥꯕꯤꯅ ꯑꯟꯁꯔ ꯊꯥꯔꯛꯏ꯫ ꯀꯥꯇꯤꯅꯥꯅ ꯂꯥꯏꯔꯤꯛ ꯂꯥꯏꯁꯨ ꯊꯋꯥꯏ ꯌꯥꯎꯕ ꯑꯉꯥꯡ ꯑꯣꯏꯔꯒꯗꯤ ꯑꯣꯖꯥꯅ ꯆꯤꯡꯅꯔꯣꯏꯗꯕꯅꯤ꯫ ꯑꯗꯨꯅ ꯀꯥꯇꯤꯅꯥꯅ ꯂꯥꯏꯔꯤꯛ ꯂꯥꯏꯁꯨ ꯊꯋꯥꯏ ꯌꯥꯎꯕ ꯅꯨꯄꯤ ꯅꯠꯇꯦ ꯈꯪꯗꯨꯅ ꯑꯣꯖꯥꯅ ꯆꯤꯡꯅꯗꯨꯅ "ꯅꯪꯒꯤ ꯐꯣꯟꯗꯨ ꯄꯤꯔꯛꯎ" ꯍꯥꯏꯔꯛꯏ꯫ ꯐꯣꯟꯗꯨ ꯌꯦꯡꯕ ꯃꯇꯝꯗ ꯃꯦꯁꯦꯖ ꯑꯃ ꯌꯥꯎꯔꯝꯃꯤ꯫ ꯑꯣꯖꯥꯅ ꯅꯝꯕꯔꯗꯨꯗ ꯔꯤꯡ ꯇꯧꯁꯤꯟꯕꯗ ꯕꯥꯕꯤꯒꯤ ꯐꯣꯟꯗ ꯈꯤꯡꯂꯛꯈꯤ꯫ ꯑꯣꯖꯥꯅ ꯕꯥꯕꯤꯗ ꯌꯥꯝꯅ ꯆꯩꯕꯤꯔꯝꯃꯤ, ꯑꯗꯨꯒ ꯀꯥꯇꯤꯅꯥꯅ ꯁꯥꯎꯕ ꯌꯥꯗꯦ ꯍꯥꯏꯅ ꯕꯥꯕꯤꯗ ꯍꯥꯏꯔꯝꯃꯤ꯫ ꯁꯤꯟ ꯑꯃ ꯆꯦꯟꯖ ꯇꯧꯔꯛꯇꯨꯅ ꯃꯥꯔꯥ ꯃꯃꯥꯟꯅꯕꯤꯗ ꯍ꯭ꯌꯨꯒꯣ ꯂꯥꯛꯀꯅꯤ ꯍꯥꯏ꯫ ꯃꯗꯨꯗ ꯅꯣꯡꯃꯈꯛ ꯂꯩꯃꯤꯟꯅꯔꯒ ꯅꯕꯥꯅꯤ ꯅꯨꯡꯁꯤꯅꯕ ꯍꯥꯏꯕꯁꯤ ꯑꯣꯏꯊꯣꯛꯇꯕꯅꯤ ꯍꯥꯏ꯫ ꯍ꯭ꯌꯨꯒꯣꯒꯤ ꯃꯃꯥꯟꯅꯕ ꯄꯣꯂꯣꯅ ꯃꯍꯥꯛ ꯂꯥꯛꯀꯅꯤ ꯍꯥꯏꯅ ꯍꯥꯏꯔꯛꯏ꯫ ꯃꯗꯨꯗꯒꯤ ꯁꯤꯟ ꯑꯃ ꯆꯦꯟꯖ ꯇꯧꯗꯨꯅ ꯕꯥꯕꯤꯒꯤ ꯃꯄꯥ ꯀ꯭ꯂꯥꯎꯗꯤꯑꯣꯅ ꯃꯍꯥꯛꯀꯤ ꯊꯕꯛ ꯆꯠꯄ ꯃꯇꯝꯗ ꯂꯣꯏꯁꯤꯜꯂꯣ ꯍꯥꯏꯗꯨꯅ ꯃꯆꯥꯅꯨꯄꯤꯁꯤꯡꯗ ꯍꯥꯏꯔꯝꯃꯤ꯫ ꯃꯗꯨꯗ ꯃꯃꯥꯅ "ꯑꯉꯥꯡ ꯁꯥ ꯅꯈꯣꯏ, ꯑꯩꯈꯣꯏꯅ ꯆꯠꯄꯁꯤꯗ ꯊꯤꯟꯕꯤꯔꯝꯃꯒꯦ" ꯍꯥꯏ꯫ ꯃꯗꯨꯗ ꯕꯥꯕꯤꯒꯤ ꯃꯅꯥꯎꯅꯨꯄꯤ ꯗꯦꯅꯥꯅ "ꯑꯩꯁꯤ ꯑꯍꯟ ꯃꯥꯟꯕ꯭ꯔꯥ ꯌꯦꯡꯉꯨ" ꯍꯥꯏꯗꯨꯅ ꯍꯥꯏ꯫ ꯃꯗꯨꯗ "ꯅꯪꯗꯤ ꯆꯍꯤ 15 ꯈꯛ ꯃꯥꯜꯂꯤ" ꯍꯥꯏꯗꯨꯅ ꯕꯥꯕꯤꯅ ꯈꯨꯝꯈꯤ꯫ ꯍ꯭ꯌꯨꯒꯣ ꯍꯤꯊꯥꯡꯐꯝ ꯑꯃꯗ ꯂꯥꯛꯇꯨꯅ ꯃꯍꯥꯛꯀꯤ ꯃꯃꯥꯟꯅꯕ ꯄꯣꯂꯣꯒ ꯊꯦꯡꯅꯈꯤ꯫ ꯄꯣꯂꯣꯅ ꯍ꯭ꯌꯨꯒꯣꯗ "400 ꯌꯨꯔꯣꯁ ꯄꯤꯌꯨ, ꯑꯩꯒꯤ ꯕꯥꯏꯛꯇꯨ ꯋꯥꯛꯁꯣꯞꯇ ꯂꯩꯍꯧꯔꯦ" ꯍꯥꯏ꯫ ꯍ꯭ꯌꯨꯒꯣ ꯃꯗꯨ ꯇꯥꯗꯕꯤꯗ ꯆꯤꯅꯣꯗ ꯄꯨꯜꯑꯞꯁꯀꯤ ꯆꯦꯂꯦꯟꯖ ꯇꯧꯔꯝꯃꯤ꯫ ꯆꯤꯅꯣꯅ ꯃꯌꯥꯝꯗꯒꯤ ꯈ꯭ꯋꯥꯏꯗꯒꯤ ꯕꯥꯔ ꯆꯤꯡꯕ ꯉꯝꯕ ꯅꯨꯄꯥ ꯑꯣꯏꯗꯨꯅ ꯃꯐꯝ ꯑꯗꯨꯒꯤ ꯃꯍꯥꯛꯅ ꯂꯤꯗꯔ ꯑꯣꯏꯔꯛꯄ ꯃꯇꯝ ꯑꯁꯤ ꯀꯨꯏꯔꯕꯅꯤ꯫ ꯑꯗꯨꯕꯨ ꯉꯁꯤꯗꯤ ꯍ꯭ꯌꯨꯒꯣꯅ ꯃꯍꯥꯛꯄꯨ ꯂꯤꯗꯔꯁꯤꯞꯀꯤꯗꯃꯛ ꯄꯨꯜꯑꯞ ꯆꯦꯂꯦꯟꯖ ꯇꯧꯏ꯫ ꯃꯈꯣꯏ ꯃꯌꯥꯝ ꯕꯥꯔ ꯆꯤꯡꯕꯗ ꯑꯁꯨꯝ ꯑꯁꯨꯝ ꯉꯝꯗꯗꯨꯅ ꯄꯠ ꯄꯠ ꯇꯠꯈꯤ꯫ ꯑꯗꯨꯕꯨ ꯍ꯭ꯌꯨꯒꯣ ꯑꯃꯁꯨꯡ ꯆꯤꯅꯣꯗꯤ 100 ꯌꯧꯒꯗꯕ 10 ꯈꯛ ꯋꯥꯠꯂꯝꯃꯤ꯫ ꯑꯁꯣꯝꯗꯅ ꯕꯥꯕꯤ ꯑꯃꯁꯨꯡ ꯃꯅꯥꯎꯅꯨꯄꯤ ꯃꯃꯥꯟꯅꯕꯤꯒꯤ ꯕꯥꯔꯗꯦ ꯂꯥꯛꯏ꯫ ꯃꯐꯝ ꯑꯗꯨꯗ ꯀꯥꯇꯤꯅꯥ ꯂꯩꯔꯝꯃꯤ꯫ ꯃꯐꯝ ꯑꯗꯨꯗ ꯕꯥꯕꯤꯗ ꯅꯨꯄꯥ ꯑꯃꯅ ꯃꯨꯟꯅ ꯌꯦꯡꯗꯨꯅ ꯂꯩꯔꯝꯃꯤ꯫ ꯅꯨꯄꯥ ꯑꯗꯨꯅ ꯕꯥꯕꯤꯒꯤ ꯃꯅꯥꯛꯇ ꯆꯪꯁꯤꯟꯗꯨꯅ ꯋꯥꯔꯤ ꯍꯧꯔꯛꯏ, ꯑꯗꯨꯒ "ꯅꯪ ꯉꯁꯤꯗꯤ ꯌꯥꯝꯅ ꯐꯖꯩ" ꯍꯥꯏꯔꯛꯈꯤ꯫ ꯕꯥꯕꯤꯅ "ꯑꯩꯕꯨ ꯑꯩꯕꯨ ꯍꯥꯟꯅꯗꯒꯤ ꯊꯤꯕ꯭ꯔꯥ?" ꯍꯥꯏꯈꯤ꯫ ꯃꯗꯨꯗꯒꯤ ꯁꯤꯟ ꯆꯦꯟꯖ ꯇꯧꯔꯛꯇꯨꯅ ꯆꯤꯅꯤꯜꯁꯨ ꯇꯠꯈꯤ, ꯑꯗꯨꯒ ꯍꯤꯒꯣꯅ ꯄꯨꯂꯞ 100 ꯆꯤꯡꯗꯨꯅ ꯃꯐꯝ ꯑꯗꯨꯒꯤ ꯑꯅꯧꯕ ꯀꯤꯡ ꯑꯣꯏꯔꯝꯃꯤ꯫ ꯃꯗꯨꯗꯒꯤ ꯃꯃꯥꯟꯅꯕꯅ ꯍꯤꯒꯣꯗ ꯄ꯭ꯔꯥꯏꯚꯦꯠ ꯄꯥꯔꯇꯤ ꯑꯃ ꯑꯁꯤꯗ ꯇꯧꯍꯧꯏ ꯍꯥꯏꯗꯨꯅ ꯍꯥꯏꯔꯛꯏ꯫ ꯃꯈꯣꯏ ꯂꯣꯏꯅ ꯄꯥꯔꯇꯤꯗꯨꯗ ꯆꯠꯂꯝꯃꯤ꯫ ꯃꯥꯔꯥꯗꯤ ꯆꯠꯁꯦ ꯌꯥꯔꯝꯗꯦ꯫ ꯃꯐꯝꯗꯨꯗ ꯃꯈꯣꯏꯅ ꯆꯪꯕ ꯌꯥꯅꯕ ꯑꯦꯂꯤꯁꯤꯌꯥꯒꯤ ꯕ꯭ꯔꯗꯔ ꯂꯥꯛꯏ ꯍꯥꯏꯗꯨꯅ ꯊꯣꯛ ꯇꯧꯗꯨꯅ ꯃꯈꯣꯏ ꯂꯣꯏꯅ ꯆꯪꯂꯛꯏ꯫ ꯃꯐꯝꯗꯨꯗ ꯄꯣꯂꯣꯅ ꯅꯨꯄꯤꯁꯤꯡꯒꯤ ꯄꯔꯁ ꯂꯣꯏꯅ ꯐꯥꯛꯇꯨꯅ ꯄꯩꯁꯥ ꯂꯧꯊꯣꯔꯛꯏ꯫ ꯃꯗꯨꯗ ꯀꯥꯇꯤꯅꯥꯅ ꯊꯦꯡꯅꯗꯨꯅ ꯄꯣꯂꯣꯗ "ꯑꯩꯒꯤ ꯄꯔꯁ ꯄꯤꯔꯛꯎ" ꯍꯥꯏꯗꯨꯅ ꯍꯥꯏ, ꯑꯗꯨꯒ "ꯑꯩꯒꯤ ꯊꯥ ꯑꯃꯒꯤ ꯈꯣꯔꯁ ꯂꯣꯏꯅ ꯂꯧꯔꯤ ꯀꯩꯒꯤꯅꯣ?" ꯍꯥꯏꯔꯛꯈꯤ꯫ ꯃꯗꯨꯗ ꯄꯣꯂꯣꯅ ꯗꯤꯅꯔ ꯑꯃ ꯁꯤꯟꯁꯤ ꯍꯥꯏ, ꯑꯗꯨꯕꯨ "ꯑꯩꯗꯤ ꯍꯨꯔꯥꯟꯕꯒ ꯗꯦꯠ ꯆꯠꯇꯦ" ꯍꯥꯏꯗꯨꯅ ꯀꯥꯇꯤꯅꯥꯅ ꯆꯠꯈꯤꯔꯝꯃꯤ꯫ ꯍꯤꯒꯣꯅ ꯕꯥꯕꯤ ꯎꯔꯛꯄꯗꯒꯤ ꯃꯍꯥꯛꯀꯤ ꯃꯅꯥꯛꯇ ꯆꯪꯁꯤꯟꯗꯨꯅ "ꯑꯩꯈꯣꯏ ꯑꯅꯤ ꯉꯁꯥꯏ ꯊꯦꯡꯅꯈꯤꯕꯗꯨꯅꯤ" ꯍꯥꯏꯔꯛꯏ꯫ ꯑꯗꯨꯕꯨ ꯕꯥꯕꯤ ꯈꯪꯁꯤꯟꯅꯔꯝꯗꯦ꯫ ꯍꯤꯒꯣꯅ ꯍꯨꯏꯒꯤ ꯁꯛ ꯃꯥꯟꯕꯤ ꯑꯃꯨꯛ ꯍꯥꯏꯔꯛꯈꯤ꯫ ꯃꯗꯨꯗ ꯕꯥꯕꯤ ꯁꯥꯎꯗꯨꯅ ꯃꯤꯜꯛ ꯁꯦꯛ ꯑꯗꯨ ꯍꯤꯒꯣꯗ ꯍꯩꯖꯤꯜꯂꯝꯃꯤ꯫ ꯃꯗꯨꯗ ꯍꯤꯒꯣꯅ ꯕꯥꯕꯤꯕꯨ ꯄꯝꯈꯠꯇꯨꯅ ꯁ꯭ꯋꯤꯃꯤꯡ ꯄꯨꯜ ꯇꯝꯅ ꯄꯨꯔꯛꯈꯤ꯫ ꯑꯗꯨꯗꯨꯒ ꯕꯥꯕꯤꯅ ꯍꯥꯏꯔꯛꯈꯤ, "ꯑꯩꯕꯨ ꯉꯥꯛꯄꯤꯌꯨ, ꯑꯩ ꯑꯃꯨꯛ ꯍꯟꯅ ꯍꯩꯖꯤꯟꯖꯔꯔꯣꯏ" ꯍꯥꯏꯈꯤ꯫ ꯃꯗꯨ ꯇꯥꯗꯅ ꯍꯤꯒꯣꯅ ꯁ꯭ꯋꯤꯃꯤꯡ ꯄꯨꯜꯗ ꯕꯥꯕꯤ ꯃꯕꯥꯅꯤ ꯄꯨꯟꯅ ꯆꯣꯡꯊꯃꯤꯟꯅꯈꯤ꯫ ꯕꯥꯕꯤꯅ "ꯅꯪ ꯉꯥꯎꯕ꯭ꯔꯣ? ꯑꯩꯅ ꯁꯦꯠꯂꯤꯕ ꯗ꯭ꯔꯦꯁ ꯑꯁꯤ ꯚꯦꯂꯦꯟꯇꯤꯅꯣꯅꯤ, ꯏꯁꯤꯡ ꯆꯣꯠꯂꯗꯤ ꯂꯣꯏꯅ ꯇ꯭ꯔꯥꯟꯁꯄꯦꯔꯦꯟ ꯑꯣꯏꯒꯅꯤ" ꯍꯥꯏꯗꯨꯅ ꯁ꯭ꯋꯤꯃꯤꯡ ꯄꯨꯜꯗꯒꯤ ꯀꯥꯈꯠꯂꯛꯈꯤ꯫ ꯃꯗꯨꯗ ꯍꯤꯒꯣꯅ "ꯅꯪꯗꯤ ꯆꯣꯠꯂꯒꯅ ꯍꯦꯟꯅ ꯐꯖꯩ" ꯍꯥꯏ꯫ ꯃꯗꯨ ꯇꯥꯕꯗ ꯕꯥꯕꯤ ꯑꯃꯨꯛꯀ ꯁ꯭ꯋꯤꯃꯤꯡ ꯄꯨꯜꯗ ꯆꯣꯡꯊꯩ꯫ ꯍꯤꯒꯣꯅ ꯆꯤꯀꯣꯗ ꯀꯤꯟ ꯊꯤꯟꯗꯠꯂꯝꯕꯒꯤ ꯃꯍꯥꯛ ꯄꯨꯂꯤꯁ ꯀꯧꯔꯝꯃꯤ꯫ ꯃꯗꯨꯗꯒꯤ ꯄꯣꯂꯣꯅ ꯍꯤꯒꯣꯕꯨ ꯄꯨꯗꯨꯅ ꯆꯠꯈꯤ꯫ ꯂꯝꯕꯤꯗ ꯕꯥꯕꯤ ꯑꯃꯁꯨꯡ ꯆꯤꯀꯣ ꯂꯥꯛꯄ ꯃꯇꯝꯗ ꯕꯥꯏꯀꯔ ꯈꯔꯅ ꯃꯈꯣꯏꯒꯤ ꯃꯇꯨꯡꯗ ꯇꯥꯟꯅꯔꯛꯏ꯫ ꯕꯥꯏꯀꯔꯁꯤꯡꯗꯨ ꯍꯤꯒꯣꯒꯤ ꯃꯔꯨꯞꯁꯤꯡꯅꯤ꯫ ꯃꯈꯣꯏꯅ ꯆꯤꯀꯣꯒꯤ ꯒꯥꯔꯤ ꯊꯨꯒꯥꯏꯕꯗ "ꯃꯥꯒꯤ ꯒꯥꯔꯤ ꯑꯁꯤ ꯑꯩꯈꯣꯏ ꯕꯕꯥꯒꯤꯅꯤ" ꯍꯥꯏꯗꯨꯅ ꯍꯥꯏꯕꯗ ꯌꯥꯗꯕꯗꯒꯤ ꯃꯍꯥꯛꯅ ꯕ꯭ꯔꯦꯛ ꯈꯪꯐꯥ ꯐꯥꯗꯨꯅ ꯕꯥꯏꯀꯔ ꯑꯃ ꯑꯦꯛꯁꯤꯗꯦꯟ ꯊꯣꯛꯍꯟꯈꯤ꯫ ꯍꯟꯅ ꯌꯦꯡꯂꯝꯗꯕꯤꯗ ꯆꯠꯈꯤꯕꯗꯨ ꯎꯕꯗ ꯍꯤꯒꯣꯅ ꯁꯥꯎꯗꯨꯅ ꯇꯥꯟꯅꯔꯛꯏ꯫ ꯆꯤꯀꯣ ꯃꯐꯝ ꯑꯃꯗ ꯒꯥꯔꯤ ꯈꯥꯝꯗꯨꯅ ꯂꯩꯕ ꯇꯥꯏꯃꯤꯡꯗ ꯍꯤꯒꯣ ꯂꯥꯛꯇꯨꯅ ꯆꯤꯀꯣꯕꯨ ꯐꯨꯔꯝꯃꯤ꯫ ꯕꯥꯕꯤꯅ ꯈꯥꯝꯗꯣꯛꯅꯕ ꯍꯣꯠꯅꯩ, ꯎꯄꯥꯏ ꯂꯩꯈꯤꯗꯦ꯫ ꯂꯝꯕꯤꯗ ꯑꯍꯜ ꯑꯅꯤ ꯒꯥꯔꯤ ꯇꯣꯡꯗꯨꯅ ꯂꯥꯛꯈꯤ꯫ ꯕꯥꯕꯤꯅ ꯑꯍꯟ ꯑꯗꯨ ꯃꯁꯛ ꯈꯪꯕ ꯑꯪꯀꯜ ꯁꯥꯟꯇꯥ ꯃꯥꯔꯤꯌꯥ ꯑꯣꯏꯔꯝꯃꯤ꯫ ꯁꯥꯟꯇꯥ ꯃꯥꯔꯤꯌꯥꯅ ꯈꯥꯝꯗꯣꯛꯅꯕ ꯍꯣꯠꯅꯕꯗ ꯍꯤꯒꯣꯅ ꯈꯨꯅꯤꯡꯅ ꯄꯤꯔꯛꯄꯗ ꯑꯍꯟ ꯑꯗꯨ ꯁꯣꯛꯈꯤ꯫ ꯃꯗꯨꯗꯒꯤ ꯑꯍꯟ ꯑꯅꯤ ꯑꯗꯨ ꯆꯦꯟꯈꯤꯔꯝꯃꯤ꯫ ꯆꯤꯀꯣꯁꯨ ꯀꯤꯗꯅ ꯆꯦꯟꯈꯤ꯫ ꯃꯗꯨꯗꯒꯤ ꯕꯥꯕꯤ ꯂꯝꯕꯤꯗ ꯃꯊꯟꯇ ꯉꯥꯏꯕꯗꯨꯗ ꯎꯄꯥꯏ ꯂꯩꯇꯗꯨꯅ ꯍꯤꯒꯣꯗ ꯌꯨꯝꯗ ꯊꯤꯟꯕꯤꯅꯕ ꯍꯥꯏꯔꯛꯈꯤ꯫ ꯍꯤꯒꯣ ꯑꯍꯥꯟꯕꯗꯗꯤ ꯈꯔ ꯀꯔꯦꯝꯅꯔꯝꯂꯒ ꯕꯥꯕꯤꯕꯨ ꯃꯥꯒꯤ ꯕꯥꯏꯛꯇ ꯍꯥꯞꯇꯨꯅ ꯌꯨꯝꯗ ꯊꯤꯜꯂꯛꯈꯤ꯫ ꯃꯌꯨꯝ ꯌꯧꯔꯛꯄꯗ "ꯁꯨꯃꯥꯏꯅ ꯑꯗꯨꯝ ꯂꯩꯔꯒ ꯂꯩꯔꯒꯦ ꯍꯥꯏꯔ?" ꯍꯥꯏꯗꯨꯅ ꯍꯤꯒꯣꯅ ꯍꯥꯏꯔꯛꯏ꯫ ꯃꯗꯨꯗ "ꯑꯩꯅ ꯕꯥꯏꯛ ꯑꯝꯇ ꯇꯣꯡꯗ꯭ꯔꯤ, ꯑꯗꯨꯗꯨꯒꯤꯅꯤ" ꯍꯥꯏꯗꯨꯅ ꯍꯥꯏꯔꯛꯏ꯫ ꯇꯥꯟꯖꯥꯗꯨꯗ ꯕꯥꯕꯤꯒꯤ ꯃꯃꯥ ꯃꯄꯥꯁꯨ ꯂꯥꯛꯂꯝꯃꯤ꯫ ꯑꯗꯨꯒ ꯃꯃꯥꯅ ꯆꯦꯟꯊꯣꯔꯛꯇꯨꯅ ꯕꯥꯕꯤꯗ ꯍꯪꯕꯗ ꯍꯤꯒꯣꯅ ꯑꯣꯏꯅ ꯍꯥꯏꯔꯛꯏ, "ꯅꯆꯥꯅꯨꯄꯤ ꯑꯁꯤ ꯃꯥꯒꯤ ꯆꯠꯃꯤꯟꯅꯔꯤꯕ ꯅꯨꯄꯥꯗꯨꯅ ꯂꯝꯕꯤꯗ ꯍꯨꯟꯗꯣꯛꯄꯤꯔꯝꯕꯗꯒꯤ ꯑꯩꯅ ꯊꯤꯜꯂꯛꯄꯅꯤ꯫ ꯂꯩꯔꯝꯃꯤ꯫ ꯇꯥꯟꯖꯥꯗꯨꯗ ꯗꯦꯅꯥꯁꯨ ꯂꯥꯛꯈꯤ꯫ ꯗꯦꯅꯥꯅꯗꯤ ꯍ꯭ꯌꯨꯒꯣꯁꯤ ꯅꯨꯄꯤ ꯃꯌꯥꯝꯅ ꯉꯥꯎꯅꯕꯅꯤ ꯈꯪꯕꯅꯤꯅ ꯃꯍꯥꯛ ꯍ꯭ꯌꯨꯒꯣ ꯎꯕ ꯃꯇꯝꯗ ꯌꯥꯝꯅ ꯍꯔꯥꯎꯈꯤ꯫ ꯃꯃꯥꯅ ꯗꯦꯅꯥꯒ ꯕꯥꯕꯤꯒ ꯂꯥꯛꯃꯤꯟꯅꯗꯕꯩꯗꯃꯛꯇ ꯅꯈꯣꯏꯒꯤ ꯐꯣꯟ ꯑꯝꯇ ꯄꯥꯏꯍꯜꯂꯣꯏ ꯍꯥꯏꯗꯨꯅ ꯍꯥꯏꯈꯤ꯫ ꯗꯦꯅꯥꯅ ꯒꯥꯔꯤ ꯃꯅꯨꯡꯗ ꯃꯆꯦꯗ ꯍꯥꯏ, "ꯅꯪ ꯑꯁꯤꯒꯤ ꯅꯨꯄꯥꯁꯦ ꯈꯪꯅꯕ꯭ꯔꯣ?" ꯃꯆꯦꯅ, "ꯈꯪꯅꯗꯦꯗ, ꯃꯥꯒꯤ ꯃꯃꯤꯡꯁꯦ ꯍ꯭ꯌꯨꯒꯣ ꯑꯣꯂꯤꯚꯦꯔꯥ ꯀꯧꯕꯅꯤ꯫ ꯃꯥꯁꯤ ꯊꯧꯗꯣꯛ ꯑꯃꯗꯒꯤ ꯑꯁꯨꯝꯅ ꯇꯧꯈꯤꯕꯅꯤ, ꯑꯗꯨꯅ ꯃꯍꯥꯛ ꯑꯁꯤ ꯑꯩꯁ ꯍꯥꯏꯅꯁꯨ ꯀꯧꯏ" ꯍꯥꯏꯔꯝꯃꯤ꯫ ꯃꯁꯤꯗ ꯊꯧꯗꯣꯛ ꯍꯥꯏꯔꯤꯕꯁꯤ ꯀꯣꯔꯠꯇ ꯊꯣꯛꯈꯤꯕ, ꯀꯣꯔꯠ ꯀꯥꯈꯤꯕꯗꯨꯅꯤ꯫ ꯃꯗꯨꯒꯤ ꯋꯥꯔꯤꯁꯨ ꯀꯣꯟꯅ ꯂꯥꯛꯀꯅꯤ, ꯑꯩ ꯃꯈꯥ ꯇꯥꯖꯔꯛꯀꯦ꯫ ꯅꯣꯡꯉꯥꯜꯂꯛꯄꯗ ꯄꯣꯂꯣꯅ ꯍ꯭ꯌꯨꯒꯣꯕꯨ ꯇꯨꯝꯕ ꯍꯧꯗꯣꯛꯏ꯫ ꯍ꯭ꯌꯨꯒꯣꯅ "ꯅꯪꯗꯤ ꯀꯃꯥꯏꯅ ꯆꯪꯂꯛꯏꯕ?" ꯍꯥꯏꯗꯨꯅ ꯍꯪꯕ ꯃꯇꯝꯗ, ꯃꯗꯨꯗ ꯄꯣꯂꯣꯒꯤ ꯕꯥꯏꯛ ꯁꯦꯝꯕꯒꯤ ꯄꯩꯁꯥꯗꯨ ꯃꯌꯥꯝꯕꯗꯒꯤ ꯅꯝꯗꯨꯅ ꯂꯧꯔꯒ ꯍ꯭ꯌꯨꯒꯣ ꯆꯠꯈꯤꯔꯝꯃꯤ꯫ ꯃꯌꯥꯝꯕꯅ "ꯅꯪ ꯍꯣꯔꯦꯟ ꯕꯕꯥꯅ ꯆꯥꯛ ꯆꯥꯁꯤ ꯍꯥꯏꯗꯨꯅ ꯍꯥꯏꯕꯅꯤ" ꯍꯥꯏꯕ ꯃꯇꯝꯗ, ꯃꯗꯨ ꯍ꯭ꯌꯨꯒꯣꯗꯤ ꯄꯥꯝꯂꯝꯗꯦ꯫ ꯍ꯭ꯌꯨꯒꯣꯗꯤ ꯊꯧꯗꯣꯛ ꯑꯗꯨꯗꯒꯤ ꯃꯌꯥꯝꯕꯒꯤ ꯃꯅꯥꯛꯇ ꯂꯩꯈꯤꯕꯅꯤ꯫ ꯄꯩꯁꯥ ꯑꯗꯨ ꯄꯨꯗꯨꯅ ꯄꯣꯂꯣꯅ ꯍ꯭ꯌꯨꯒꯣꯕꯨ ꯀꯥꯇꯤꯅꯥꯒꯤ ꯁ꯭ꯀꯨꯜꯗ ꯄꯨꯔꯛꯏ꯫ ꯃꯐꯝꯗꯨꯗ ꯀꯥꯇꯤꯅꯥꯅ ꯄꯣꯂꯣꯗꯨ ꯎꯕ ꯃꯇꯝꯗ ꯕꯥꯕꯤꯗ "ꯃꯁꯤꯒꯤ ꯕꯥꯏꯛ ꯅꯥꯀꯟꯗ ꯂꯦꯞꯂꯤꯕ ꯃꯁꯛ ꯈꯔ ꯊꯤꯕ ꯅꯨꯄꯥ ꯑꯁꯤ ꯑꯩꯒꯤ ꯄꯩꯁꯥ ꯂꯣꯏꯅ ꯍꯨꯔꯥꯟꯕꯅꯤ"꯫ ꯕꯥꯕꯤꯅ ꯑꯃꯨꯛ ꯍꯥꯏꯔꯛꯏ, "ꯃꯁꯤꯒꯤ ꯅꯨꯄꯥꯁꯤꯅ ꯑꯩꯕꯨ ꯁ꯭ꯋꯤꯃꯤꯡ ꯄꯨꯜꯗ ꯊꯥꯗꯩ, ꯑꯗꯨꯒ ꯆꯤꯀꯣꯒꯤ ꯀꯥꯔꯕꯨꯁꯨ ꯊꯨꯒꯥꯏꯈꯤꯕꯅꯤ꯫ ꯑꯗꯨꯗ ꯑꯩ ꯆꯠꯂꯒꯦ" ꯍꯥꯏꯗꯨꯅ ꯍꯥꯏꯔꯛꯄ ꯃꯇꯝꯗ, ꯃꯗꯨꯗ ꯀꯥꯇꯤꯅꯥꯅ ꯍꯥꯏꯔꯛꯏ, "ꯅꯪꯗꯤ ꯖꯥꯠ ꯖꯥꯠꯀꯤ ꯋꯥꯔꯤ ꯌꯥꯝꯅ ꯇꯧꯔꯝꯃꯤꯕ ꯖꯥꯠꯅꯤꯅ" ꯍꯥꯏꯗꯨꯅ ꯍꯥꯏꯔꯛꯈꯤ꯫ ꯀꯥꯇꯤꯅꯥꯅ ꯄꯣꯂꯣꯒ ꯋꯥꯔꯤ ꯁꯥꯔꯝꯃꯤ, ꯑꯗꯨꯒ ꯄꯣꯂꯣꯅ ꯀꯥꯇꯤꯅꯥꯕꯨ ꯁꯨꯝꯍꯠꯈꯤꯔꯝꯃꯤ꯫ ꯕꯥꯕꯤꯅ ꯍ꯭ꯌꯨꯒꯣꯗ "ꯅꯪ ꯁꯤꯗ ꯀꯩꯗꯧꯕ ꯂꯥꯛꯂꯤꯅꯣ?" ꯍꯥꯏꯕ ꯃꯇꯝꯗ, "ꯑꯩꯒꯤ ꯏꯃꯥꯟꯅꯕꯒꯤ ꯅꯨꯄꯤ ꯀꯣꯏꯕ ꯂꯥꯛꯄꯅꯤ"꯫ ꯕꯥꯕꯤꯅ "ꯅꯪꯒꯤ ꯅꯃꯥꯟꯅꯕꯒꯤ ꯅꯨꯄꯤ ꯍꯥꯏꯕꯗꯨ ꯑꯩꯒꯤꯗꯤ ꯕꯦꯁ ꯐ꯭ꯔꯦꯟꯅꯤ"꯫ ꯍ꯭ꯌꯨꯒꯣꯅ "ꯑꯗꯨ ꯑꯣꯏꯔꯕꯗꯤ ꯏꯕꯥꯅꯤꯁꯨ ꯃꯐꯝ ꯑꯃꯗ ꯀꯣꯏ ꯆꯠꯂꯨꯁꯤ" ꯍꯥꯏ꯫ ꯃꯗꯨꯗ ꯕꯥꯕꯤ ꯃꯆꯤꯟ ꯊꯤꯔꯛꯏ꯫ ꯀꯥꯇꯤꯅꯥꯒ ꯄꯣꯂꯣꯒ ꯂꯟꯆ ꯄ꯭ꯂꯥꯟ ꯇꯧꯔꯦ ꯍꯥꯏꯕꯗꯨ ꯍ꯭ꯌꯨꯒꯣꯗ ꯍꯥꯏꯕꯗ, "ꯀꯩꯅꯣ ꯅꯪꯕꯨ ꯄꯩꯁꯥ ꯄꯥꯏꯗꯦ ꯍꯥꯏꯗꯥꯏꯅꯦ?" ꯍꯥꯏꯕ ꯃꯇꯝꯗ ꯄꯣꯂꯣꯅ "ꯄꯩꯁꯥꯕꯨꯗꯤ ꯄꯥꯏꯗꯦ, ꯃꯥꯅ ꯄꯤꯖꯗꯣꯏꯅꯤ, ꯍꯥꯏꯕꯗꯤ ꯃꯉꯣꯟꯗꯒꯤ ꯂꯧꯕ ꯄꯩꯁꯥ ꯑꯗꯨꯅ ꯗꯦꯠ ꯆꯠꯇꯣꯏꯅꯤ" ꯍꯥꯏꯔꯝꯃꯤ꯫ ꯀꯥꯇꯤꯅꯥ ꯄꯣꯂꯣꯅ ꯄꯨꯡꯁꯨꯝ ꯁꯨꯝꯂꯝꯈꯤ꯫ ꯃꯗꯨꯗꯒꯤ ꯕꯥꯕꯤ ꯆꯠꯀꯦ ꯇꯧꯕ ꯃꯇꯝꯗ ꯍ꯭ꯌꯨꯒꯣꯅ "ꯅꯪ ꯑꯩ ꯏꯔꯨꯖꯃꯤꯟꯅꯔꯤꯗꯨꯗꯤ" ꯍꯥꯏꯗꯨꯅ ꯑꯃꯨꯛ ꯂꯛꯅꯔꯛꯈꯤ꯫ ꯕꯥꯕꯤ ꯁꯥꯎꯔꯒ ꯆꯠꯈꯤ꯫ ꯕꯥꯕꯤꯒꯤ ꯃꯃꯥꯅ ꯕꯥꯕꯤ ꯂꯧꯕ ꯂꯥꯛꯄꯗ ꯍ꯭ꯌꯨꯒꯣ ꯑꯃꯁꯨꯡ ꯕꯥꯕꯤꯒꯤ ꯏꯔꯥꯡꯗꯨ ꯃꯨꯟꯅ ꯌꯦꯡꯈꯤ꯫ ꯃꯗꯨꯗꯒꯤ ꯅꯨꯃꯤꯗꯥꯡꯗ ꯍ꯭ꯌꯨꯒꯣ ꯃꯄꯥꯒ ꯆꯥꯛ ꯆꯥꯔꯝꯃꯤ꯫ ꯃꯗꯨꯗ ꯃꯄꯥꯅ "ꯅꯌꯥꯝꯕꯗꯤ?" ꯍꯥꯏꯗꯨꯅ ꯍꯪꯂꯛꯏ꯫ "ꯃꯍꯥꯛ ꯊꯕꯛ ꯌꯥꯝꯅ ꯆꯤꯟꯕ ꯃꯤꯅꯤ, ꯑꯗꯨꯅ ꯐꯔꯛ ꯇꯥꯔꯝꯂꯅꯤ" ꯍꯥꯏꯗꯨꯅ ꯍ꯭ꯌꯨꯒꯣꯅ ꯈꯨꯝꯃꯤ꯫ ꯍ꯭ꯌꯨꯒꯣꯅ "ꯏꯃꯥꯗꯤ?" ꯍꯥꯏꯔꯛꯏ꯫ ꯃꯗꯨꯗ ꯃꯄꯥꯅ "ꯃꯃꯥꯟꯅꯕꯤ ꯑꯃꯒ ꯊꯕꯛ ꯆꯠꯀꯅꯤ ꯍꯥꯏꯗꯨꯅ ꯍꯥꯏꯔꯝꯃꯤ" ꯍꯥꯏꯗꯨꯅ ꯍꯥꯏꯕ ꯃꯇꯝꯗ, ꯋꯥꯍꯩ ꯑꯗꯨ ꯇꯥꯕꯗ ꯍ꯭ꯌꯨꯒꯣ ꯆꯥꯛ ꯆꯥꯔꯝꯕꯗꯒꯤ ꯐꯨꯛ ꯍꯧꯒꯠꯂꯒ ꯊꯣꯛꯂꯛꯏ꯫ ꯍ꯭ꯌꯨꯒꯣꯅ ꯃꯥꯒꯤ ꯊꯥꯏꯅꯒꯤ ꯃꯥꯒꯤ ꯔꯨꯝꯗ ꯆꯪꯗꯨꯅ ꯌꯦꯡꯕꯗ ꯃꯃꯥꯅ ꯃꯍꯥꯛꯄꯨ ꯅꯨꯡꯁꯤꯅ ꯂꯨꯅ ꯇꯧꯕꯤꯕꯗꯨ ꯅꯤꯡꯁꯤꯡꯂꯛꯏ꯫ ꯁꯤꯟ ꯑꯃꯗꯅ ꯃꯈꯣꯏꯒꯤ ꯐꯦꯃꯤꯂꯤ ꯂꯣꯌꯔ ꯑꯃꯒ ꯋꯥꯔꯤ ꯁꯥꯟꯅꯗꯨꯅ ꯂꯩꯔꯝꯃꯤ꯫ ꯋꯥꯔꯤ ꯑꯗꯨ ꯍꯤꯒꯣꯅ ꯃꯤ ꯐꯨꯕꯒꯤꯅꯤ꯫ ꯃꯌꯥꯝꯕꯅ "ꯍꯤꯒꯣ, ꯅꯪ ꯋꯥ ꯑꯝꯇ ꯉꯥꯡꯂꯔꯣꯏꯗ꯭ꯔꯥ?" ꯍꯥꯏꯗꯨꯅ ꯍꯥꯏꯔꯛꯄ ꯃꯇꯝꯗ ꯍꯤꯒꯣꯅ "ꯑꯩ ꯉꯁꯤꯗꯒꯤ ꯅꯪꯒ ꯂꯩꯔꯅꯤ" ꯍꯥꯏꯔꯛꯈꯤ꯫ ꯁꯤꯟ ꯑꯃ ꯆꯦꯟꯖ ꯇꯧꯔꯛꯏ, ꯑꯗꯨꯒ ꯕꯥꯕꯤ ꯑꯃꯁꯨꯡ ꯀꯥꯇꯤꯅꯥ ꯖꯣꯒꯤꯡ ꯇꯧꯔꯝꯃꯤ꯫ ꯃꯗꯨꯗ ꯀꯥꯇꯤꯅꯥꯅ "ꯉꯔꯥꯡꯒꯤ ꯋꯥꯔꯤ ꯍꯪꯂꯣꯏꯗ꯭ꯔꯥ?" ꯍꯥꯏꯕꯗ, "ꯍꯪꯂꯣꯏ, ꯅꯪꯅ ꯑꯩꯕꯨ ꯃꯗꯨꯒꯤ ꯒꯨꯟꯗꯥꯗꯨꯒꯤꯗꯃꯛꯇ ꯏꯟꯊꯣꯛꯄꯤꯔꯕ ꯅꯠꯇ꯭ꯔꯥ?" ꯃꯗꯨꯗ ꯀꯥꯇꯤꯅꯥꯅ "ꯃꯍꯥꯛ ꯒꯨꯟꯗꯥ ꯅꯠꯇꯦ, ꯄ꯭ꯔꯣꯕ꯭ꯂꯦꯝ ꯑꯃ ꯂꯩꯕꯒꯤꯅꯤ꯫ ꯃꯍꯥꯛ ꯄꯩꯁꯥ ꯇꯥꯟꯕꯒꯤ ꯕꯥꯏꯛ ꯔꯦꯁ ꯇꯧꯕꯅꯤ, ꯃꯗꯨꯗ ꯃꯃꯥꯟꯅꯕꯁꯤꯡꯗꯨ ꯈꯪꯅꯕꯅꯤ꯫ ꯅꯪꯁꯨ ꯔꯦꯁꯇꯨ ꯌꯦꯡꯂꯨꯁꯤ" ꯍꯥꯏꯔꯛꯏ꯫ ꯕꯥꯕꯤꯅ "ꯑꯩꯗꯤ ꯁꯨꯛꯄꯥꯝ ꯄꯥꯝꯖꯗꯦ" ꯍꯥꯏ, ꯑꯗꯨꯕꯨ ꯀꯥꯇꯤꯅꯥꯅ ꯄꯣꯂꯣ ꯎꯅꯅꯕ ꯆꯠꯀꯅꯤ ꯍꯥꯏꯔꯛꯏ꯫ ꯁꯤꯟ ꯆꯦꯟꯖ ꯇꯧꯔꯛꯏ, ꯑꯗꯨꯒ ꯕꯥꯕꯤꯕꯨ ꯃꯃꯥꯅ "ꯅꯪ ꯑꯩꯈꯣꯏꯗ ꯀꯔꯤꯝꯇ ꯍꯥꯏꯗ꯭ꯔꯤꯕ ꯀꯔꯤꯒꯤꯅꯣ?" ꯍꯥꯏꯗꯨꯅ ꯍꯥꯏ꯫ "ꯁꯥꯟꯇꯥ ꯃꯥꯔꯤꯌꯥꯒꯤ ꯅꯈꯥꯡ ꯊꯨꯒꯥꯏꯈꯤꯕ ꯅꯨꯄꯥꯗꯨ ꯀꯅꯥꯅꯣ?" ꯕꯥꯕꯤꯅ "ꯑꯩꯗꯤ ꯀꯔꯤꯝꯇ ꯈꯪꯗꯦ, ꯃꯥꯒꯤ ꯃꯃꯤꯡ ꯑꯩꯁ ꯀꯧꯏ ꯍꯥꯏꯕꯗꯤ ꯈꯪꯉꯤ, ꯑꯩꯈꯣꯏ ꯗꯦꯅꯥꯗꯤ ꯃꯃꯤꯡ ꯈꯪꯕꯅꯤ" ꯍꯥꯏꯗꯨꯅ ꯍꯥꯏꯔꯛꯏ꯫ ꯃꯗꯨꯗ ꯃꯄꯥꯅ ꯀꯣꯔꯠꯇ "ꯅꯪ ꯃꯥꯒꯤ ꯃꯥꯌꯣꯛꯇ ꯋꯥ ꯉꯥꯡꯒꯗꯕꯅꯤ"꯫ ꯃꯃꯥꯅ ꯗꯦꯅꯥꯗ ꯃꯃꯤꯡ ꯍꯪꯕ ꯃꯇꯝꯗ ꯗꯦꯅꯥꯅ ꯍꯥꯏꯗꯣꯛꯎ ꯍꯥꯏꯕ ꯌꯥꯗꯦ, ꯑꯗꯨꯕꯨ ꯕꯥꯕꯤꯅ ꯃꯃꯤꯡ ꯅꯤꯡꯁꯤꯡꯂꯛꯇꯨꯅ "ꯍ꯭ꯌꯨꯒꯣ ꯑꯣꯂꯤꯚꯦꯔꯥ ꯀꯧꯏ" ꯍꯥꯏꯔꯛꯏ꯫ ꯃꯗꯨꯗ ꯗꯦꯅꯥꯅ ꯁꯥꯎꯅ ꯆꯠꯈꯤ꯫ ꯅꯨꯡꯗꯥꯡꯗ ꯗꯦꯅꯥ ꯑꯃꯁꯨꯡ ꯕꯥꯕꯤ ꯐꯝꯂꯤꯉꯩꯗ ꯀꯥꯇꯤꯅꯥꯒꯤ ꯃꯃꯥꯅ ꯐꯣꯟ ꯇꯧꯔꯛꯇꯨꯅ ꯀꯥꯇꯤꯅꯥ ꯍꯪꯂꯛꯏ꯫ ꯕꯥꯕꯤꯅ ꯀꯥꯇꯤꯅꯥꯗꯤ ꯇꯨꯝꯈ꯭ꯔꯦ ꯍꯥꯏꯖꯤꯟꯈꯤ꯫ ꯀꯥꯇꯤꯅꯥ ꯃꯃꯥꯗ ꯕꯥꯕꯤ ꯍꯣꯏꯗ ꯆꯠꯄꯅꯤ ꯍꯥꯏꯖꯤꯟꯗꯨꯅ ꯄꯣꯂꯣꯒꯤ ꯔꯦꯁ ꯌꯦꯡꯕ ꯆꯠꯄꯅꯤ꯫ ꯑꯗꯨꯕꯨ ꯕꯥꯕꯤꯅ ꯀꯥꯇꯤꯅꯥꯗ ꯐꯣꯟ ꯇꯧꯕꯗ ꯄꯥꯏꯔꯛꯇꯕꯗꯒꯤ ꯃꯍꯥꯛ ꯀꯥꯇꯤꯅꯥ ꯊꯤꯕ ꯔꯦꯁ ꯇꯧꯐꯝꯗꯨꯗ ꯂꯥꯛꯈꯤ꯫ ꯃꯐꯝꯗꯨꯗ ꯀꯥꯇꯤꯅꯥꯗꯨ ꯌꯥꯝꯅ ꯍꯔꯥꯎꯅ ꯂꯩꯔꯝꯃꯤ꯫ ꯕꯥꯕꯤꯅ ꯀꯥꯇꯤꯅꯥꯗ ꯆꯠꯅꯕ ꯍꯥꯏꯕꯗ ꯍꯤꯒꯣ ꯂꯥꯛꯇꯨꯅ "ꯑꯩꯒꯤ ꯔꯦꯁ ꯌꯦꯡꯕ ꯂꯥꯛꯏꯔꯥ?" ꯕꯥꯕꯤꯅ "ꯑꯩꯗꯤ ꯀꯩꯗꯧꯕ ꯌꯦꯡꯖꯗꯣꯏꯕ?" ꯍꯤꯒꯣꯅ "ꯑꯗꯨ ꯑꯣꯏꯔꯇꯥꯔꯗꯤ ꯅꯪ ꯅꯃꯥꯏꯗꯣ ꯉꯥꯡꯁꯤꯜꯂꯤꯗꯣ ꯀꯩꯒꯤꯅꯣ?" ꯍꯥꯏꯕꯗ ꯕꯥꯕꯤ ꯌꯥꯝꯅ ꯁꯥꯎꯈꯤꯔꯝꯃꯤ꯫ ꯕꯥꯕꯤꯅ ꯍꯥꯏꯔꯛꯈꯤ, "ꯅꯪꯅ ꯌꯥꯝꯅ ꯐꯥꯎꯕꯗꯥꯏ, ꯍꯌꯦꯡ ꯀꯣꯔꯠꯇ ꯌꯦꯡꯅ ꯇꯥꯔꯦꯗꯅ꯫ ꯅꯪꯅ ꯁꯥꯟꯇꯥ ꯃꯥꯔꯤꯌꯥ ꯑꯃꯁꯨꯡ ꯆꯤꯀꯣ ꯐꯨꯕꯒꯤ ꯑꯩꯅ ꯋꯤꯠꯅꯦꯁ ꯑꯣꯏꯒꯅꯤ" ꯍꯥꯏꯔꯛꯏ꯫ ꯃꯗꯨꯗ ꯄꯣꯂꯣꯅ ꯁꯥꯎꯔꯛꯏ, ꯑꯗꯨꯕꯨ ꯍꯤꯒꯣꯅ ꯍꯥꯏꯔꯛꯏ, "ꯅꯪ ꯑꯩꯕꯨ ꯅꯨꯡꯁꯤꯔꯛꯀꯅꯤ, ꯑꯗꯨꯅ ꯅꯪ ꯑꯩꯒꯤ ꯃꯥꯌꯣꯛꯇ ꯋꯥ ꯑꯝꯇ ꯉꯥꯡꯂꯣꯏ ꯍꯥꯏꯕꯁꯦ ꯑꯩ ꯈꯪꯉꯤ" ꯍꯥꯏꯗꯨꯅ ꯌꯥꯝꯅ ꯀꯣꯟꯐꯤꯗꯦꯟꯁ ꯑꯣꯏꯅ ꯍꯥꯏꯔꯛꯈꯤ꯫ ꯇꯥꯟꯖꯥꯗꯨꯗ ꯔꯦꯁ ꯍꯧꯗꯣꯔꯦ ꯍꯥꯏꯔꯛꯏ꯫ ꯃꯗꯨꯗ ꯍꯤꯒꯣꯅ "ꯅꯪ ꯑꯩꯒꯤ ꯃꯅꯤꯡꯗ ꯇꯣꯡꯉꯨ" ꯍꯥꯏꯕꯗ ꯕꯥꯕꯤ ꯌꯥꯔꯝꯗꯦ꯫ ꯃꯗꯨꯗ ꯍꯤꯒꯣꯗ ꯉꯥꯎꯖꯕ ꯃꯥꯔꯥ ꯂꯥꯛꯇꯨꯅ ꯍꯤꯒꯣꯒꯤ ꯃꯅꯤꯡꯗ ꯇꯣꯡꯂꯝꯃꯤ꯫ ꯃꯥꯔꯥꯅ ꯕꯥꯕꯤꯗ "ꯃꯁꯤ ꯊꯧꯅꯥ ꯐꯕ ꯃꯤꯒꯤ ꯊꯕꯛꯅꯤ, ꯑꯥꯗ ꯆꯠꯊꯣꯛꯈꯣ" ꯍꯥꯏꯕꯗ ꯕꯥꯕꯤ ꯁꯥꯎꯗꯨꯅ ꯀꯥꯇꯤꯅꯥꯗꯒꯤ ꯕꯦꯜ ꯂꯧꯗꯨꯅ ꯆꯤꯀꯣꯒꯤ ꯕꯥꯏꯛ ꯃꯅꯤꯡꯗ ꯇꯣꯡꯂꯝꯃꯤ꯫ ꯇꯣꯡꯂꯝꯃꯤ꯫ ꯔꯦꯁ ꯇꯧꯔꯛꯄ ꯃꯇꯝꯗ ꯕꯥꯕꯤꯗꯨ ꯃꯅꯤꯡ ꯃꯃꯥꯡ ꯑꯣꯟꯊꯣꯛꯑꯒ ꯇꯣꯡꯕꯒꯤ ꯌꯥꯝꯅ ꯀꯤꯈꯤ꯫ ꯔꯦꯁ ꯃꯔꯛꯇ ꯑꯦꯛꯁꯤꯗꯦꯟ ꯊꯣꯛꯄ ꯃꯌꯥꯝ ꯑꯗꯨ ꯎꯕꯗꯒꯤ ꯕꯥꯏꯛ ꯈꯥꯝꯍꯟꯗꯨꯅ ꯃꯍꯥꯛꯅ ꯑꯁꯣꯛꯄ ꯌꯦꯡꯂꯤꯉꯩꯗ ꯄꯨꯂꯤꯁ ꯂꯥꯛꯇꯨꯅ ꯐꯥꯅꯕ ꯍꯣꯠꯅꯈꯤ꯫ ꯍꯤꯒꯣꯅ ꯕꯥꯕꯤꯕꯨ ꯕꯥꯏꯛ ꯃꯅꯤꯡꯗ ꯍꯥꯞꯂꯒ ꯆꯦꯟꯈꯤꯔꯝꯃꯤ꯫ ꯇꯥꯟꯖꯥꯗꯨꯗ ꯔꯤꯄꯣꯔꯇꯔ ꯑꯃꯅ ꯃꯈꯣꯏꯒꯤ ꯐꯣꯇꯣ ꯀꯥꯞꯈꯤ꯫ ꯂꯝꯕꯤꯗ ꯍꯤꯒꯣꯅ ꯃꯐꯝ ꯑꯃꯗ ꯈꯥꯝꯂꯒ, "ꯅꯪ ꯁꯤꯗ ꯂꯣꯠꯂꯨ, ꯑꯩ ꯄꯨꯂꯤꯁꯇꯒꯤ ꯅꯥꯟꯊꯣꯛꯂꯒ ꯅꯪ ꯂꯧꯕ ꯂꯥꯛꯀꯦ" ꯍꯥꯏꯗꯨꯅ ꯆꯠꯈꯤ꯫ ꯕꯥꯕꯤ ꯂꯣꯠꯄꯗ ꯀꯦꯅꯦꯜ ꯑꯃꯗ ꯇꯥꯁꯤꯟꯗꯨꯅ ꯍꯨꯏꯊꯤ ꯃꯔꯛꯇ ꯇꯥꯁꯤꯜꯂꯝꯃꯤ꯫ ꯍꯤꯒꯣꯅ ꯍꯜꯂꯛꯄꯗ ꯕꯥꯕꯤ ꯀꯧꯔꯛꯏ꯫ ꯕꯥꯕꯤꯅ "ꯑꯩ ꯁꯤꯗ ꯂꯩ, ꯍꯨꯏ ꯑꯃ ꯀꯤꯗꯨꯅ ꯂꯣꯠꯄꯅꯤ" ꯍꯥꯏꯔꯛꯏ꯫ "ꯍꯨꯏꯗꯤ ꯀꯗꯥꯏꯅꯣ?" ꯍꯥꯏꯗꯨꯅ ꯍꯤꯒꯣꯅ ꯍꯪꯉꯛꯏ꯫ "ꯑꯁꯤꯗ ꯂꯩꯕꯅꯤ" ꯍꯥꯏ꯫ ꯕꯥꯕꯤꯅ "ꯑꯩ ꯐꯤꯕꯝ ꯑꯃ ꯀꯥꯏꯔꯦ, ꯅꯣꯛꯇꯤ ꯅꯣꯛꯅꯒꯅꯨ" ꯍꯥꯏꯗꯨꯅ ꯊꯣꯛꯂꯛꯈꯤ꯫ ꯍꯤꯒꯣꯅ ꯅꯣꯛꯁꯤꯟꯕꯗ ꯕꯥꯕꯤ ꯁꯥꯎꯔꯛꯏ꯫ "ꯅꯪꯕꯨ ꯅꯣꯛꯂꯣꯏ ꯍꯥꯏꯗꯥꯏꯅꯦ? ꯅꯪꯁꯦ ꯊꯥꯖꯕ ꯌꯥꯕ ꯃꯤ ꯅꯠꯇꯦ" ꯍꯥꯏꯗꯨꯅ ꯕꯥꯏꯛꯇ ꯇꯣꯡꯅꯕ ꯍꯣꯠꯅꯕ ꯃꯇꯝꯗ ꯍꯤꯒꯣꯅ "ꯅꯪꯒꯤ ꯐꯤꯔꯣꯜ ꯑꯗꯨ ꯅꯝꯊꯤꯕꯅ ꯂꯣꯏꯔꯦ, ꯑꯗꯨꯅ ꯕꯥꯏꯛꯇ ꯇꯣꯡꯒꯦ ꯍꯥꯏꯔꯕꯗꯤ ꯑꯩꯒꯤ ꯖꯦꯀꯦꯠꯁꯦ ꯂꯤꯠꯂꯨ, ꯑꯗꯨꯒ ꯐꯤꯁꯤꯡꯗꯨ ꯂꯪꯊꯣꯛꯂꯝꯃꯨ" ꯍꯥꯏꯈꯤ꯫ ꯕꯥꯕꯤ ꯎꯄꯥꯏ ꯂꯩꯇꯕꯅꯤꯅ ꯐꯤꯔꯣꯜꯁꯤꯡꯗꯨ ꯂꯧꯊꯣꯛꯈꯤ꯫ ꯑꯗꯨꯕꯨ ꯍꯤꯒꯣꯅ ꯃꯥꯅ ꯗ꯭ꯔꯦꯁ ꯆꯦꯟꯖ ꯇꯧꯕꯗꯨ ꯁꯥꯏꯠ ꯒ꯭ꯂꯥꯁꯇꯒꯤ ꯌꯦꯡꯂꯝꯃꯤ꯫ ꯕꯥꯕꯤꯅ ꯎꯔꯛꯇꯨꯅ ꯑꯀꯥꯝꯄꯦꯠ ꯉꯥꯡꯂꯒ ꯕꯥꯏꯛꯇ ꯇꯣꯡꯈꯤ꯫ ꯇꯥꯟꯖꯥꯗꯨꯗ ꯍꯨꯏꯖꯥꯎ ꯑꯃꯅ ꯇꯥꯟꯅꯔꯛꯄꯗꯒꯤ ꯃꯈꯣꯏ ꯒꯥꯔꯤ ꯌꯥꯡꯅ ꯊꯧꯈꯤ꯫ ꯃꯈꯣꯏ ꯌꯥꯝꯅ ꯅꯨꯡꯉꯥꯏꯅ ꯃꯌꯨꯝꯗ ꯌꯧꯔꯛꯈꯤ꯫ ꯃꯌꯨꯝ ꯌꯧꯔꯛꯄꯗ ꯍꯤꯒꯣꯅ ꯕꯥꯕꯤꯗ "ꯅꯪ ꯑꯩꯒꯤ ꯃꯥꯌꯣꯛꯇ ꯋꯥ ꯉꯥꯡꯈꯤꯗꯣꯏꯔꯥ?" ꯍꯥꯏꯗꯨꯅ ꯍꯪꯂꯛꯏ꯫ ꯕꯥꯕꯤꯅ "ꯉꯥꯡꯈꯤꯅꯤ" ꯍꯥꯏ꯫ ꯑꯗꯨꯗ ꯍꯤꯒꯣꯅ ꯕꯥꯕꯤꯗ ꯌꯥꯝꯅ ꯏꯟꯇꯤꯃꯦꯠ ꯑꯣꯏꯕ ꯀꯤꯁ ꯇꯧꯒꯦ ꯇꯧꯕꯗ ꯕꯥꯕꯤꯁꯨ ꯌꯥꯔꯝꯃꯤ꯫ ꯃꯗꯨꯗ ꯍꯤꯒꯣꯅ "ꯑꯩꯁꯤ ꯍꯨꯏꯅꯤ ꯁꯥꯅꯤ ꯍꯥꯏꯅ ꯊꯤꯅ ꯍꯥꯏ, ꯑꯗꯨꯒ ꯑꯩꯅ ꯀꯤꯁ ꯇꯧꯕꯗꯁꯨ ꯅꯪ ꯌꯥꯔꯤꯅꯦ" ꯍꯥꯏꯗꯨꯅ ꯍꯥꯏꯔꯛꯄ ꯃꯇꯝꯗ "ꯅꯪꯒꯤ ꯋꯥꯈꯜꯁꯤꯁꯨ ꯑꯉꯛꯄꯅꯤ" ꯍꯥꯏꯗꯨꯅ ꯑꯃꯨꯛꯁꯨ ꯍꯥꯏꯈꯤ꯫ ꯃꯗꯨꯗ ꯕꯥꯕꯤꯅ ꯁꯥꯎꯔꯒ ꯍꯤꯒꯣꯗ ꯈꯨꯄꯥꯛꯅ ꯊꯥꯏ꯫ ꯍꯤꯒꯣꯁꯨ ꯁꯥꯎꯔꯒ "ꯑꯩꯒꯤ ꯖꯦꯀꯦꯠ ꯄꯤꯔꯛꯎ" ꯍꯥꯏ꯫ ꯕꯥꯕꯤ ꯖꯦꯀꯦꯠ ꯂꯧꯊꯣꯛꯂꯒ ꯃꯍꯥꯛꯀꯤ ꯏꯟꯅꯔ ꯈꯛ ꯁꯦꯠꯂꯒ ꯌꯨꯝ ꯃꯅꯨꯡꯗ ꯆꯪꯈꯤ꯫ ꯃꯍꯥꯛꯅ ꯌꯨꯝ ꯃꯅꯨꯡ ꯆꯪꯂꯛꯄꯗ ꯀꯥꯇꯤꯅꯥꯗꯨ ꯕꯥꯕꯤ ꯁꯥꯗꯨꯅ ꯃꯃꯥꯅ ꯂꯥꯛꯄꯗ ꯇꯨꯝꯁꯤꯟꯅꯗꯨꯅ ꯂꯩ ꯍꯥꯏ꯫ ꯃꯗꯨꯗꯒꯤ ꯕꯥꯕꯤꯒꯤ ꯃꯅꯥꯎꯅꯨꯄꯤ ꯗꯦꯅꯥꯅ "ꯑꯩꯁ, ꯅꯕꯥꯅꯤꯒꯤ ꯔꯣꯃꯥꯟꯁꯁꯤꯗꯤ ꯑꯔꯣꯏꯕꯤꯅꯤ, ꯃꯥꯅ ꯅꯪꯒꯤ ꯐꯤꯔꯣꯜ ꯂꯣꯏꯅ ꯁꯦꯒꯥꯏꯕꯤꯈ꯭ꯔꯕ꯭ꯔꯥ?" ꯍꯥꯏꯔꯛꯏ꯫ ꯃꯗꯨꯗꯒꯤ ꯕꯥꯕꯤ "ꯑꯩ ꯍꯨꯏꯊꯤ ꯃꯅꯝ ꯅꯝꯃꯤ, ꯑꯗꯨꯅ ꯏꯔꯨꯖꯔꯨꯈꯤꯒꯦ" ꯍꯥꯏꯗꯨꯅ ꯋꯥꯁꯔꯨꯝ ꯆꯪꯈꯤ꯫ ꯑꯁꯣꯝꯗꯅ ꯍꯤꯒꯣꯅ ꯕꯥꯕꯤꯗꯒꯤ ꯂꯧꯔꯛꯄ ꯁ꯭ꯀꯥꯔꯞꯇꯨ ꯃꯈꯨꯠꯇ ꯄꯨꯜꯂꯒ ꯃꯥꯔꯥꯒꯤ ꯃꯅꯥꯛꯇ ꯂꯥꯛꯇꯨꯅ ꯃꯕꯥꯅꯤ ꯌꯥꯝꯅ ꯏꯟꯇꯤꯃꯦꯠ ꯑꯣꯏꯕ ꯁꯤꯟ ꯑꯃ ꯆꯠꯊꯈꯤ꯫ ꯅꯣꯡꯉꯥꯜꯂꯛꯄꯗ ꯍꯤꯒꯣꯒꯤ ꯃꯌꯥꯝꯕ ꯑꯦꯔꯤꯛꯅ ꯍꯤꯒꯣꯒꯤ ꯔꯦꯁꯀꯤ ꯃꯇꯥꯡꯗ ꯄꯥꯎꯆꯦꯗ ꯊꯦꯡꯅꯈꯤ꯫ ꯑꯁꯣꯝꯗꯅ ꯍꯤꯒꯣꯅ ꯈꯕꯔꯒꯤ ꯄꯣꯁꯇꯔ ꯑꯗꯨ ꯆꯥꯎꯅ ꯁꯤꯟꯗꯣꯛꯇꯨꯅ ꯕꯥꯕꯤꯒꯤ ꯐꯃꯨꯡ ꯃꯊꯛꯇ ꯇꯨꯃꯤꯟꯅ ꯂꯥꯛꯇꯨꯅ ꯊꯦꯠꯂꯝꯃꯤ꯫ ꯀꯥꯇꯤꯅꯥꯅ ꯍꯤꯒꯣꯅ ꯀ꯭ꯂꯕꯇ ꯉꯥꯏꯕꯒꯤ ꯐꯣꯇꯣ ꯑꯗꯨ ꯕꯥꯕꯤꯗ ꯊꯥꯖꯤꯜꯂꯛꯏ꯫ ꯕꯥꯕꯤ ꯂꯣꯡꯅ ꯍꯤꯞꯇꯨꯅ ꯂꯩꯕ ꯃꯇꯝꯗ ꯃꯈꯣꯏꯒꯤ ꯄꯣꯁꯇꯔ ꯑꯗꯨ ꯁꯤꯂꯤꯡ ꯃꯊꯛꯇ ꯊꯦꯠꯄ ꯑꯗꯨ ꯎꯈꯤ꯫ ꯕꯥꯕꯤ ꯍꯤꯒꯣꯕꯨ ꯅꯨꯡꯁꯤꯔꯛꯄ ꯍꯧꯔꯛꯈꯤ, ꯑꯗꯨꯒ ꯃꯅꯥꯎꯅꯨꯄꯤꯗ "ꯑꯩ ꯍꯤꯒꯣꯅ ꯉꯥꯏꯗꯨꯅ ꯂꯩꯔꯦ ꯀ꯭ꯂꯕꯇ, ꯃꯃꯥꯅ ꯍꯪꯂꯛꯑꯗꯤ ꯀꯥꯇꯤꯅꯥ ꯍꯣꯏꯗ ꯆꯠꯈꯤ ꯈꯨꯝꯃꯨ" ꯍꯥꯏꯗꯨꯅ ꯍꯥꯏꯔꯝꯃꯤ꯫ ꯀ꯭ꯂꯕꯇ ꯍꯤꯒꯣꯅ ꯆꯨꯔꯨꯞ ꯐꯩꯅ ꯆꯤꯡꯗꯨꯅ ꯕꯥꯕꯤꯕꯨ ꯉꯥꯏꯔꯝꯃꯤ꯫ ꯃꯥꯔꯥ ꯀꯦꯃꯦꯔꯥ ꯆꯪꯂꯛꯇꯨꯅ ꯅꯪꯅ ꯈꯟꯖꯔꯤꯗꯨ ꯑꯣꯏꯔꯣꯏ, ꯃꯗꯨ ꯅꯨꯄꯤꯗꯨ ꯅꯪꯅ ꯁꯨꯝꯕ ꯉꯝꯂꯣꯏ ꯍꯥꯏꯈꯤ꯫ ꯃꯥꯔꯥꯒꯤ ꯋꯥꯍꯩꯁꯤ ꯌꯥꯝꯅ ꯁꯦꯡꯅ ꯄꯕ꯭ꯂꯤꯛ ꯑꯣꯏꯅ ꯍꯥꯏꯕꯗꯤ ꯌꯥꯗ꯭ꯔꯦ, ꯍꯥꯏꯕꯗꯤ ꯐꯖꯗ꯭ꯔꯦ, ꯑꯗꯨꯗꯨꯅ ꯌꯥꯝ ꯁꯦꯡꯅꯗꯤ ꯍꯥꯏꯖꯔꯔꯣꯏꯒꯦ꯫ ꯉꯥꯏꯍꯥꯛ ꯂꯩꯔꯒ ꯕꯥꯕꯤ ꯀ꯭ꯂꯕꯇ ꯂꯥꯛꯇꯨꯅ ꯗ꯭ꯔꯤꯡꯛ ꯑꯃ ꯑꯣꯔꯗꯔ ꯇꯧꯔꯒ ꯗꯦꯟꯁ ꯇꯧꯕ ꯍꯧꯔꯛꯈꯤ꯫ ꯃꯗꯨꯗ ꯍꯤꯒꯣ ꯕꯥꯕꯤ ꯎꯗꯨꯅ ꯆꯪꯁꯤꯟꯗꯨꯅ ꯗꯦꯟꯁ ꯇꯧꯃꯤꯟꯅꯈꯤ꯫ ꯕꯥꯕꯤ ꯅꯨꯃꯤꯗꯥꯡꯗ ꯃꯌꯨꯝꯗ ꯊꯦꯡꯅ ꯍꯟꯖꯤꯜꯂꯛꯈꯤ꯫ ꯃꯌꯨꯝ ꯍꯜꯂꯛꯄ ꯃꯇꯝꯗ ꯃꯃꯥꯅ ꯉꯥꯏꯗꯨꯅ ꯂꯩꯔꯝꯃꯤ, ꯑꯗꯨꯒ ꯈꯕꯔꯗ ꯌꯥꯎꯔꯤꯕ ꯄꯣꯁꯇꯔꯗꯨ ꯎꯠꯂꯒ ꯆꯩꯔꯝꯃꯤ꯫ ꯑꯗꯨꯒ ꯆꯪꯁꯤꯟꯕꯗ ꯌꯨ ꯃꯅꯝ ꯅꯝꯃꯤ, ꯑꯗꯨꯅ ꯅꯪ ꯉꯁꯤꯗꯒꯤ ꯃꯄꯥꯟ ꯊꯣꯛꯄ ꯌꯥꯔꯣꯏ, ꯅꯨꯄꯥꯗꯨꯒ ꯎꯅꯕꯁꯨ ꯌꯥꯔꯣꯏ ꯍꯥꯏ꯫ ꯇꯟꯖꯥꯗꯨꯗ ꯍꯤꯒꯣꯅ ꯕꯥꯕꯤꯒꯤ ꯌꯨꯝ ꯃꯅꯥꯛꯇ ꯂꯩꯕ ꯇꯦꯂꯤꯐꯣꯟ ꯕꯨꯠꯇꯒꯤ ꯐꯣꯟ ꯇꯧꯔꯛꯏ, ꯑꯗꯨꯒ ꯕꯥꯕꯤꯅ ꯍꯥꯏꯔꯛꯈꯤ, "ꯏꯕꯥꯅꯤꯒꯤ ꯋꯥꯔꯤꯁꯤ ꯏꯃꯥꯅ ꯂꯣꯏꯅ ꯈꯪꯂꯦ, ꯑꯩ ꯃꯄꯥꯟ ꯊꯣꯛꯄ ꯌꯥꯗ꯭ꯔꯦ, ꯑꯗꯨꯅ ꯍꯌꯦꯡ ꯁ꯭ꯀꯨꯜ ꯂꯥꯛꯄꯗ ꯑꯩꯕꯨ ꯄꯨꯗꯨꯅ ꯀꯗꯥꯏꯗꯅꯣ ꯑꯃ ꯆꯠꯁꯤ" ꯍꯥꯏꯗꯨꯅ ꯍꯥꯏꯔꯝꯃꯤ꯫ ꯅꯣꯡꯉꯥꯜꯂꯛꯄꯗ ꯕꯥꯕꯤ ꯁ꯭ꯀꯨꯜꯗ ꯂꯥꯛꯄꯗ ꯀꯥꯇꯤꯅꯥꯗ ꯑꯩꯁꯀ ꯀꯣꯏꯕ ꯆꯠꯀꯅꯤ ꯍꯥꯏ꯫ ꯍꯤꯒꯣ ꯂꯥꯛꯈꯤ꯫ ꯃꯍꯥꯛ ꯍꯤꯒꯣꯒꯤ ꯕꯥꯏꯛ ꯇꯣꯡꯗꯨꯅ ꯆꯠꯈꯤ꯫ ꯊꯧꯗꯣꯛ ꯑꯗꯨ ꯕꯥꯕꯤꯒꯤ ꯌꯥꯝꯅ ꯁꯥꯊꯤꯕ ꯑꯣꯖꯥꯗꯨꯅ ꯎꯈꯤ꯫ ꯂꯝꯕꯤꯗ ꯂꯥꯛꯄꯗ ꯇ꯭ꯔꯥꯐꯤꯛꯇ ꯍꯤꯒꯣꯅ ꯃꯍꯥꯛꯀꯤ ꯃꯃꯥꯒ ꯅꯨꯄꯥ ꯑꯃꯒ ꯒꯥꯔꯤ ꯇꯣꯡꯗꯨꯅ ꯂꯩꯕꯗꯨ ꯊꯦꯡꯅꯈꯤ꯫ ꯃꯗꯨꯗ ꯍꯤꯒꯣ ꯌꯥꯝꯅ ꯁꯥꯎꯅ ꯒꯥꯔꯤ ꯀꯟꯅ ꯊꯧꯔꯛꯈꯤ꯫ ꯕꯥꯕꯤꯅ ꯈꯥꯝꯅꯕ ꯍꯥꯏ, ꯑꯗꯨꯕꯨ ꯍꯤꯒꯣ ꯇꯥꯈꯤꯗꯦ꯫ ꯃꯍꯥꯛꯅ ꯄꯣꯠꯆꯩ ꯃꯌꯥꯝ ꯂꯪꯈꯥꯏꯗꯨꯅ ꯁꯥꯎꯈꯤ꯫ ꯃꯗꯨꯗ ꯕꯥꯕꯤꯅ ꯅꯨꯄꯤ ꯑꯗꯨ ꯀꯅꯥꯅꯣ ꯍꯪꯈꯤ꯫ ꯍꯤꯒꯣꯅ ꯑꯩꯒꯤ ꯏꯃꯥꯅꯤ ꯍꯥꯏꯗꯨꯅ ꯋꯥꯔꯤ ꯂꯤꯔꯛꯈꯤ꯫ ꯑꯩꯒꯤ ꯏꯃꯥꯗꯨ ꯑꯩꯈꯣꯏꯒꯤ ꯕꯤꯜꯗꯤꯡꯗ ꯂꯩꯕ ꯅꯨꯄꯥ ꯑꯃꯒ ꯅꯠꯇꯕ ꯂꯝꯆꯠ ꯆꯠꯂꯝꯕꯗꯒꯤ ꯑꯩꯅ ꯊꯦꯡꯅꯗꯨꯅ ꯅꯨꯄꯥ ꯑꯗꯨ ꯐꯨꯈꯤꯕꯅꯤ, ꯑꯗꯨꯗꯒꯤ ꯑꯩꯅ ꯀꯣꯔꯠꯇ ꯌꯧꯔꯤꯕꯅꯤ ꯍꯥꯏꯗꯨꯅ ꯍꯥꯏꯈꯤ꯫ ꯕꯥꯕꯤꯅ ꯍꯥꯏ, "ꯃꯁꯤꯒꯤ ꯋꯥ ꯑꯁꯤ ꯀꯅꯥꯝꯇ ꯈꯪꯗꯕ꯭ꯔꯥ? ꯅꯈꯣꯏ ꯅꯌꯥꯝꯕ ꯑꯃꯁꯨꯡ ꯕꯕꯥ ꯈꯪꯗꯕ꯭ꯔꯥ?" ꯍꯥꯏ꯫ ꯃꯗꯨꯗ ꯍꯤꯒꯣꯅ ꯅꯪ ꯈꯛꯇꯅꯤ ꯍꯥꯏꯔꯛꯈꯤ꯫ ꯍꯤꯒꯣ ꯑꯃꯁꯨꯡ ꯕꯥꯕꯤ ꯂꯝꯍꯥꯡꯗ ꯏꯟꯇꯤꯃꯦꯠ ꯑꯣꯏꯒꯦ ꯇꯧꯕ ꯃꯇꯝꯗ ꯕꯥꯕꯤꯅ ꯌꯥꯔꯝꯗꯦ꯫ ꯍꯤꯒꯣꯁꯨ ꯑꯉꯝ ꯇꯥꯟꯈꯤꯗꯦ꯫ ꯃꯈꯣꯏ ꯌꯥꯝꯅ ꯅꯨꯡꯁꯤꯅ ꯅꯨꯃꯤꯠ ꯑꯗꯨ ꯂꯦꯟꯈꯤ꯫ ꯃꯈꯣꯏꯅ ꯁꯃꯨꯗ꯭ꯔ ꯃꯄꯥꯟꯗ ꯂꯥꯛꯄ ꯃꯇꯝꯗ ꯌꯨꯝ ꯑꯃ ꯎꯈꯤ꯫ ꯌꯨꯝꯗꯨ ꯃꯄꯨꯅ ꯌꯣꯟꯊꯣꯛꯇꯨꯅ ꯆꯠꯈꯤꯕ ꯀꯨꯏꯔꯦ꯫ ꯕꯥꯕꯤꯒ ꯗꯦꯅꯥꯒꯅ ꯑꯉꯥꯡ ꯑꯣꯏꯔꯤꯉꯩꯗ ꯌꯨꯝ ꯑꯗꯨ ꯌꯥꯝꯅ ꯄꯥꯝꯈꯤꯔꯝꯃꯤ, ꯃꯈꯣꯏꯒꯤꯅꯤ ꯍꯥꯏꯗꯨꯅ ꯈꯟꯖꯈꯤ꯫ ꯃꯗꯨꯗꯒꯤ ꯕꯥꯕꯤꯗ ꯃꯃꯥꯒꯤ ꯃꯤꯁ ꯀꯣꯜ ꯂꯩꯔꯝꯃꯤ, ꯑꯗꯨꯒ ꯃꯃꯥꯅ ꯃꯍꯥꯛꯁꯤ ꯁꯨꯇꯤ ꯍꯨꯔꯥꯜꯂꯦ ꯍꯥꯏꯕꯁꯤ ꯈꯪꯗꯦ꯫ ꯕꯥꯕꯤꯅ ꯗꯦꯅꯥꯗ ꯃꯃꯥꯒꯤ ꯁꯣꯏꯗꯨ ꯁꯥꯍꯜꯂꯒ ꯂꯤꯞ ꯑꯦꯄ꯭ꯂꯤꯀꯦꯁꯟꯗ ꯁꯣꯏ ꯇꯧꯍꯟꯈꯤ꯫ ꯃꯗꯨꯗꯒꯤ ꯒꯨꯁꯇꯥꯕꯣꯅ ꯃꯃꯥꯗꯨꯒ ꯇꯤꯟꯅꯁꯜꯂꯒ ꯕꯥꯕꯤꯕꯨ ꯈꯪꯅꯅꯕ ꯍꯣꯠꯅꯈꯤ꯫ ꯃꯃꯥꯅ ꯅꯨꯄꯥꯗꯨꯒ ꯇꯥꯏꯝ ꯁ꯭ꯄꯦꯟ ꯇꯧꯅꯕ ꯍꯥꯏꯕꯗ ꯑꯩꯗꯤ ꯀꯥꯇꯤꯅꯥꯒ ꯐꯤꯂꯝ ꯌꯦꯡꯕ ꯆꯠꯀꯅꯤ ꯍꯥꯏꯈꯤ꯫ ꯑꯗꯨꯕꯨ ꯕꯥꯕꯤ ꯔꯦꯁ ꯃꯐꯝꯗ ꯂꯥꯛꯈꯤ꯫ ꯃꯐꯝꯗꯨꯗ ꯃꯥꯔꯥꯅ ꯕꯥꯕꯤꯕꯨ ꯀꯜꯂꯛꯇꯨꯅ ꯈꯠꯅꯕ ꯍꯧꯔꯛꯈꯤ꯫ ꯃꯥꯔꯥꯅ ꯍꯥꯏꯔꯛꯈꯤ, "ꯁꯤꯒꯤ ꯁ꯭ꯀꯥꯔꯐꯁꯤ ꯅꯪꯒꯤ ꯅꯠꯇ꯭ꯔꯥ?" ꯍꯥꯏꯗꯨꯅ ꯍꯥꯏꯕ ꯃꯇꯝꯗ ꯍꯤꯒꯣꯅ, "ꯉꯔꯥꯡ ꯁꯤꯒꯤ ꯁ꯭ꯀꯥꯔꯐ ꯑꯁꯤ ꯑꯩꯕꯨ ꯄꯨꯟꯁꯤꯜꯂꯒ ꯏꯕꯥꯅꯤ ꯏꯟꯇꯤꯃꯦꯠ ꯑꯣꯏꯈꯤ" ꯍꯥꯏ꯫ ꯃꯗꯨꯗ ꯕꯥꯕꯤꯅ ꯁ꯭ꯀꯥꯔꯐ ꯑꯗꯨ ꯃꯨꯜꯂꯛꯄꯗꯒꯤ ꯃꯈꯣꯏ ꯑꯅꯤ ꯐꯨꯅꯈꯤ꯫ ꯃꯗꯨꯗꯩ ꯑꯩꯁꯅ ꯃꯈꯣꯏꯕꯨ ꯈꯥꯝꯗꯣꯛꯇꯨꯅ ꯕꯥꯕꯤꯕꯨ ꯃꯐꯝ ꯑꯃꯗ ꯄꯨꯔꯛꯈꯤ꯫ ꯑꯩꯁꯅ ꯍꯥꯏ, ꯃꯥꯒꯤ ꯅꯨꯄꯥꯒꯤ ꯃꯔꯝꯗ ꯃꯤꯅ ꯖꯥꯠ ꯖꯥꯠ ꯍꯥꯏꯕꯗ ꯐꯨꯅꯕ ꯉꯝꯕꯁꯤ ꯋꯥꯔꯤꯌꯔ ꯑꯃꯅꯤ, ꯑꯗꯨꯅ ꯋꯥꯔꯤꯌꯔ ꯑꯣꯏꯕꯅꯤꯅ ꯅꯍꯥꯛ ꯇꯦꯇꯨ ꯍꯛꯀꯗꯕꯅꯤ ꯍꯥꯏꯗꯨꯅ ꯇꯦꯇꯨ ꯍꯛꯐꯝꯗ ꯄꯨꯔꯛꯇꯨꯅ ꯑꯩꯁꯀꯤ ꯃꯃꯤꯡꯁꯤ ꯕꯥꯕꯤꯒꯤ ꯃꯕꯨꯛ ꯅꯥꯆꯦꯞꯇ ꯍꯛꯈꯤ, ꯍꯥꯏꯕꯗꯤ ꯑꯩꯁ ꯑꯣꯏꯅ ꯍꯛꯈꯤ꯫ ꯑꯩꯁ ꯃꯌꯨꯝꯗ ꯍꯜꯂꯛꯄꯗ ꯕꯥꯕꯤꯒꯤ ꯃꯄꯥ ꯉꯥꯏꯗꯨꯅ ꯂꯩꯔꯝꯃꯤ, ꯑꯗꯨꯒ ꯃꯈꯣꯏ ꯕꯥꯔ ꯑꯃꯗ ꯂꯥꯛꯇꯨꯅ ꯋꯥꯔꯤ ꯁꯥꯟꯅꯈꯤ꯫ ꯃꯐꯝꯗꯨꯗ ꯕꯥꯔꯇꯦꯟꯗꯔ ꯅꯨꯄꯤꯗꯨ ꯀ꯭ꯂꯥꯎꯗꯤꯑꯣꯗ ꯉꯥꯎꯈꯤ꯫ ꯀ꯭ꯂꯥꯎꯗꯤꯑꯣ ꯍꯥꯏꯕꯁꯤ ꯕꯥꯕꯤꯒꯤ ꯃꯄꯥꯗꯨꯅꯤ꯫ ꯑꯗꯨꯒ ꯑꯩꯁꯅ, "ꯑꯩꯅ ꯅꯪꯒꯤ ꯅꯆꯥꯅꯨꯄꯤ ꯊꯦꯡꯅꯔꯨꯕꯗꯒꯤ ꯑꯩꯁꯤ ꯌꯥꯆꯠ ꯂꯥꯛꯇꯕ ꯁꯒꯣꯜꯗꯧꯅ ꯂꯩꯔꯝꯕꯅꯤ, ꯑꯗꯨꯕꯨ ꯍꯧꯖꯤꯛꯇꯤ ꯑꯩ ꯒ꯭ꯌꯥꯟ ꯇꯥꯔꯦ" ꯍꯥꯏꯗꯨꯅ ꯍꯥꯏꯕ ꯃꯇꯝꯗ ꯃꯄꯥꯗꯨ ꯒ꯭ꯌꯥꯟ ꯇꯥꯈꯤ꯫ ꯃꯅꯥꯎꯅꯨꯄꯥꯁꯤ ꯑꯃꯨꯛ ꯗꯁꯥ ꯇꯥꯔꯒꯗ꯭ꯔꯥ ꯍꯥꯏꯗꯨꯅ ꯖꯦꯜ ꯌꯧꯈꯤꯅꯤ ꯄꯥꯈꯠꯇꯨꯅ ꯃꯌꯥꯝꯕꯅ ꯑꯩꯁꯄꯨ ꯆꯩꯈꯤ꯫ "ꯀꯔꯤꯒꯤꯅꯣ ꯆꯍꯤ 30 ꯐꯥꯎꯕ ꯑꯉꯥꯡ ꯃꯆꯥ ꯁꯥꯗꯨꯅ ꯑꯗꯨꯝ ꯂꯩ? ꯀꯔꯤꯒꯤꯅꯣ ꯅꯪꯅ ꯂꯝ ꯍꯦꯜꯂꯤꯁꯦ?" ꯍꯥꯏꯗꯨꯅ ꯍꯥꯏꯈꯤ꯫ ꯃꯗꯨꯗ ꯍꯤꯒꯣꯅ ꯃꯌꯥꯝꯕꯒꯤ ꯒꯂꯥ ꯄꯥꯏꯗꯨꯅ, "ꯅꯪꯗꯤ ꯆꯍꯤ 30 ꯌꯧꯔ ꯐꯥꯎꯕ ꯅꯪꯒꯤ ꯄꯨꯟꯁꯤ ꯃꯍꯤꯡꯁꯤ ꯅꯨꯡꯉꯥꯏꯔꯤꯕ꯭ꯔꯥ? ꯄꯩꯁꯥ ꯇꯥꯜꯂꯤꯅꯤ ꯍꯥꯏꯗꯨꯅ ꯅꯨꯄꯤ ꯑꯃꯗ ꯀꯣꯏꯗꯦ, ꯅꯣꯡꯃꯇ ꯅꯨꯡꯉꯥꯏꯊꯣꯛꯄ ꯍꯥꯏꯗꯨꯅ ꯇꯧꯕꯁꯨ ꯂꯩꯇꯦ꯫" ꯑꯗꯨꯒ ꯍꯤꯒꯣ ꯒ꯭ꯌꯥꯟ ꯇꯥꯔꯛꯄꯗꯒꯤ ꯃꯌꯥꯝꯕꯗ ꯉꯥꯛꯄꯤꯅꯕ ꯍꯥꯏꯈꯤ꯫ ꯃꯌꯥꯝꯕ ꯎꯄꯥꯏ ꯂꯩꯇꯦ, ꯇꯨꯃꯤꯟꯅ ꯑꯗꯨꯝ ꯂꯩꯍꯧꯏ꯫ ꯅꯣꯡꯉꯥꯜꯂꯛꯄꯗ ꯕꯥꯕꯤꯅ ꯁꯤꯛ ꯂꯤꯞ ꯑꯃ ꯑꯣꯖꯥꯗꯨꯗ ꯄꯤꯕꯗ, "ꯀꯩꯅꯣ, ꯃꯁꯤꯒꯤ ꯁꯣꯏꯁꯤ ꯅꯣꯏ ꯅꯃꯥꯒꯤ ꯁꯣꯏ ꯃꯥꯟꯗꯦ꯫ ꯅꯈꯣꯏ ꯅꯃꯥꯗ ꯅꯪ ꯂꯥꯛꯇ꯭ꯔꯤ ꯀꯩꯒꯤꯅꯣ ꯍꯪꯕꯗ ꯅꯪ ꯁ꯭ꯀꯨꯜꯗ ꯂꯥꯛꯇ꯭ꯔꯤꯁꯤꯒꯤ ꯃꯔꯝꯁꯤ ꯅꯪ ꯅꯥꯕꯅꯤ ꯍꯥꯏꯕꯗꯤ ꯍꯥꯏꯔꯛꯇꯦ꯫ ꯅꯪ ꯐ꯭ꯔꯥꯏꯗꯦ ꯅꯨꯃꯤꯠꯇ ꯀꯔꯤ ꯇꯧꯈ꯭ꯔꯦ ꯍꯥꯏꯕꯅꯣ ꯍꯥꯏꯕꯁꯤ ꯑꯩ ꯅꯈꯣꯏ ꯅꯃꯥꯗ ꯂꯣꯏꯅ ꯍꯥꯏꯈ꯭ꯔꯕꯅꯤ꯫ ꯃꯍꯥꯛ ꯁ꯭ꯀꯨꯜꯗ ꯂꯥꯛꯂꯅꯤ, ꯑꯗꯨꯒ ꯅꯪ ꯁ꯭ꯀꯨꯜꯗꯒꯤ ꯇꯥꯟꯊꯣꯛꯄꯒꯤ ꯋꯥꯔꯤ ꯂꯣꯏꯁꯤꯟꯅꯔꯅꯤ" ꯍꯥꯏꯔꯝꯃꯤ꯫ ꯃꯗꯨꯗ ꯃꯃꯥꯅ ꯕꯥꯕꯤꯕꯨ ꯆꯩ ꯆꯩꯗꯨꯅ ꯆꯤꯡꯗꯨꯅ ꯄꯨꯔꯛꯈꯤ, ꯑꯗꯨꯒ "ꯅꯪ ꯁ꯭ꯀꯨꯜꯗꯒꯤ ꯇꯥꯟꯊꯣꯛꯀꯅꯤ ꯍꯥꯏꯕꯗꯨ ꯑꯩꯅ ꯄꯩꯁꯥ ꯃꯌꯥꯝ ꯗꯣꯅꯦꯁꯟ ꯇꯧꯁꯤꯟꯗꯨꯅ ꯑꯦꯛꯁꯄꯦꯜ ꯐꯥꯎꯕꯗꯤ ꯇꯧꯗ꯭ꯔꯦ, ꯑꯗꯨꯕꯨ ꯅꯪꯒꯤ ꯒ꯭ꯔꯦꯗꯇꯤ ꯍꯟꯊꯔꯅꯤ꯫" ꯃꯗꯨꯒꯤ ꯇꯥꯟꯖꯥꯗꯨꯗ ꯀꯥꯇꯤꯅꯥ ꯂꯥꯛꯏ, ꯑꯗꯨꯒ ꯕꯥꯕꯤꯗ ꯀꯧꯔꯛꯄꯗ ꯃꯃꯥꯅ ꯀꯥꯇꯤꯅꯥꯒ ꯕꯥꯕꯤꯒ ꯇꯤꯟꯅꯕ ꯌꯥꯔꯣꯏ ꯍꯥꯏꯗꯨꯅꯁꯨ ꯍꯥꯏꯈꯤ꯫ ꯕꯥꯕꯤ ꯃꯌꯨꯝꯗ ꯌꯥꯝꯅ ꯀꯞꯇꯨꯅ ꯂꯩꯔꯝꯃꯤ, ꯑꯗꯨꯕꯨ ꯑꯩꯁ ꯐꯣꯟ ꯇꯧꯔꯛꯇꯨꯅ ꯕꯥꯕꯤꯅ ꯋꯥꯔꯤ ꯄꯨꯝꯕ ꯂꯤꯈꯤ꯫ ꯑꯩꯁ ꯊꯣꯡꯅꯥꯎꯗꯒꯤ ꯆꯪꯂꯛꯇꯨꯅ ꯕꯥꯕꯤꯕꯨ ꯃꯌꯨꯝꯗꯒꯤ ꯄꯨꯗꯨꯅ ꯁ꯭ꯋꯤꯃꯤꯡ ꯄꯨꯜ ꯑꯃꯗ ꯄꯨꯔꯛꯈꯤ꯫ ꯃꯐꯝꯗꯨꯗ ꯄꯣꯂꯣ ꯑꯃꯁꯨꯡ ꯀꯥꯇꯤꯅꯥꯁꯨ ꯂꯩꯔꯝꯃꯤ꯫ ꯃꯈꯣꯏꯅ ꯄꯨꯟꯅ ꯁ꯭ꯋꯤꯃꯤꯡ ꯇꯧꯔꯝꯃꯤ꯫ ꯇꯥꯟꯖꯥꯗꯨꯗ ꯀꯥꯇꯤꯅꯥꯅ ꯕꯥꯕꯤꯗ "ꯄꯣꯂꯣꯅ ꯏꯕꯥꯅꯤ ꯂꯨꯍꯣꯡꯂꯁꯤ ꯍꯥꯏꯔꯛꯏ" ꯍꯥꯏ꯫ ꯃꯗꯨꯗ ꯃꯈꯣꯏ ꯍꯔꯥꯎꯈꯤ꯫ ꯕꯥꯕꯤꯅ "ꯑꯩꯗꯤ ꯑꯃꯨꯛꯇ ꯏꯟꯇꯤꯃꯦꯠ ꯑꯣꯏꯗ꯭ꯔꯤ" ꯍꯥꯏꯗꯨꯅ ꯑꯩꯁꯇ ꯍꯥꯏꯔꯝꯃꯤ꯫ ꯑꯩꯁꯅ "ꯑꯩꯁꯨ ꯑꯣꯏꯗ꯭ꯔꯤ" ꯍꯥꯏ꯫ ꯃꯗꯨꯗ "ꯌꯥꯔꯦ, ꯊꯣꯛ ꯇꯧꯔꯅꯨ" ꯍꯥꯏꯗꯨꯅ ꯃꯈꯣꯏ ꯏꯁꯤꯡ ꯃꯅꯨꯡꯗ ꯔꯣꯃꯥꯟꯁ ꯇꯧꯔꯝꯃꯤ꯫ ꯃꯗꯨꯗꯒꯤ ꯑꯩꯁꯅ ꯕꯥꯕꯤꯒꯤ ꯁ꯭ꯀꯨꯜꯗ ꯂꯥꯛꯇꯨꯅ ꯃꯈꯣꯏ ꯃꯈꯣꯏꯒꯤ ꯑꯣꯖꯥꯗ ꯙꯋꯥ ꯇꯧꯔꯝꯃꯤ꯫ ꯕꯥꯕꯤꯗ ꯀꯔꯤꯒꯨꯝꯕ ꯌꯦꯡꯁꯤꯜꯂꯗꯤ ꯑꯐꯕ ꯑꯣꯏꯔꯣꯏ ꯍꯥꯏ꯫ ꯃꯗꯨꯗ ꯑꯣꯖꯥꯗꯨꯅ "ꯅꯪꯒꯨꯝꯕ ꯀꯌꯥꯅꯦ ꯑꯩꯉꯣꯟꯗ ꯙꯋꯥ ꯇꯧꯔꯤꯁꯦ" ꯍꯥꯏꯕ ꯃꯇꯝꯗ, ꯃꯗꯨꯗꯒꯤ ꯑꯩꯁꯅ ꯑꯣꯖꯥꯗꯨꯒꯤ ꯍꯨꯏ ꯄꯄꯤꯇꯣꯕꯨ ꯀꯤꯗꯅꯦꯞ ꯇꯧꯔꯝꯃꯤ꯫ ꯍꯨꯏ ꯑꯗꯨ ꯃꯈꯣꯏꯅ ꯃꯌꯨꯝꯗ ꯄꯨꯔꯛꯇꯨꯅ ꯃꯇꯝ ꯈꯔ ꯕꯥꯕꯤꯒꯤ ꯑꯦꯛꯖꯥꯝ ꯍꯥꯏꯗꯣꯛꯇ꯭ꯔꯤ ꯐꯥꯎꯕ ꯊꯝꯈꯤ꯫ ꯁꯤꯟ ꯑꯃꯗ ꯕꯥꯕꯤꯅ ꯃꯄꯥꯗ ꯀꯥꯇꯤꯅꯥ ꯍꯣꯏ ꯆꯠꯂꯨꯒꯦ ꯍꯥꯏꯕ ꯃꯇꯝꯗ, ꯃꯄꯥꯅ ꯒ꯭ꯌꯥꯟ ꯇꯥꯗꯨꯅ "ꯐꯔꯦ, ꯅꯃꯥꯗꯣ ꯑꯩꯅ ꯍꯥꯏꯅꯒꯦ" ꯍꯥꯏꯗꯨꯅ ꯊꯥꯗꯣꯛꯈꯤ꯫ ꯃꯄꯥꯅ ꯍꯤꯒꯣꯒ ꯆꯠꯂꯤꯕꯅꯤ ꯍꯥꯏꯕꯁꯤ ꯈꯪꯉꯤ, ꯑꯗꯨꯕꯨ ꯃꯄꯥꯅ ꯃꯄꯥꯟꯗ ꯌꯦꯡꯕꯗ ꯕꯥꯕꯤ ꯍꯤꯒꯣꯒ ꯆꯠꯈꯤꯕ ꯎꯔꯝꯃꯤ꯫ ꯕꯥꯕꯤꯒꯤ ꯃꯃꯥ ꯑꯁꯤ ꯌꯥꯝꯅ ꯁ꯭ꯇ꯭ꯔꯤꯛ ꯑꯣꯏꯕ ꯑꯃꯁꯨꯡ ꯔꯣꯃꯥꯟꯁ ꯌꯥꯎꯗꯕ ꯅꯨꯄꯤ ꯑꯃꯅꯤ꯫ ꯀ꯭ꯂꯥꯎꯗꯤꯑꯣꯁꯨ ꯃꯇꯝ ꯁꯥꯡꯅ ꯅꯨꯡꯁꯤ ꯏꯈꯧ ꯂꯥꯡꯗꯨꯅ ꯂꯥꯛꯈꯤꯕꯅꯤ꯫ ꯃꯔꯝ ꯑꯗꯨꯅ ꯍꯤꯒꯣꯒ ꯕꯥꯕꯤꯒꯒꯤ ꯔꯤꯂꯦꯁꯟꯁꯤꯞꯇ ꯃꯍꯥꯛꯅ ꯁꯄꯣꯔꯠ ꯇꯧꯏ꯫ ꯐꯤꯂꯝ ꯑꯁꯤꯒꯤ ꯄꯥꯔꯠ 2ꯗ ꯀ꯭ꯂꯥꯎꯗꯤꯑꯣꯒꯤ ꯋꯥꯔꯤꯁꯨ ꯌꯥꯎꯔꯤ꯫ ꯍꯤꯒꯣꯅ ꯁꯃꯨꯗ꯭ꯔ ꯃꯄꯥꯟꯗ ꯂꯩꯕ ꯕꯥꯕꯤꯗ ꯌꯣꯟꯊꯣꯛꯈ꯭ꯔꯦ ꯍꯥꯏꯕ ꯌꯨꯝ ꯑꯗꯨ ꯃꯅꯥꯛꯇ ꯄꯨꯗꯨꯅ ꯃꯈꯣꯏ ꯂꯥꯛꯂꯝꯃꯤ꯫ ꯕꯥꯕꯤꯁꯤ ꯚꯔꯖꯤꯟꯅꯤ꯫ ꯃꯗꯨꯗꯒꯤ ꯍꯤꯒꯣꯅ "ꯑꯩꯁꯤ ꯅꯪꯒꯤ ꯑꯍꯥꯟꯕ ꯑꯣꯏꯍꯟꯕꯤꯌꯨ" ꯍꯥꯏꯕꯗ ꯕꯥꯕꯤꯅ "ꯑꯔꯣꯏꯕꯁꯨ ꯑꯣꯏꯒꯅꯤ" ꯍꯥꯏꯗꯨꯅ ꯍꯥꯏꯈꯤ꯫ ꯑꯗꯨꯗꯒꯤ ꯃꯈꯣꯏ ꯑꯅꯤ ꯂꯩꯖꯕ ꯄꯨꯝꯅꯃꯛ ꯑꯃꯠꯇ ꯈꯥꯛꯇꯅ ꯂꯣꯏꯅ ꯀꯠꯊꯣꯛꯅꯈꯤ꯫ ꯃꯗꯨꯗꯒꯤ ꯕꯥꯕꯤ "ꯑꯩ ꯌꯥꯝꯅ ꯍꯔꯥꯎꯏ" ꯍꯥꯏꯔꯛꯈꯤ꯫ ꯍꯤꯒꯣꯅ "ꯑꯩꯅ ꯍꯦꯜꯂꯤ"꯫ ꯕꯥꯕꯤꯅ "ꯀꯌꯥꯝ ꯍꯦꯜꯂꯤꯕ?" ꯍꯤꯒꯣꯅ "ꯁꯤꯗꯒꯤ ꯕꯥꯔꯁꯦꯂꯣꯅꯥ ꯐꯥꯎꯕ ꯍꯦꯜꯂꯤ"꯫ ꯕꯥꯕꯤꯅ "ꯑꯇꯤꯌꯥ ꯐꯥꯎꯕ ꯍꯦꯜꯂꯤ" ꯑꯃꯨꯛ ꯍꯥꯏꯔꯛꯈꯤ꯫ ꯃꯗꯨꯗꯒꯤ ꯐꯤꯂꯝ ꯑꯁꯤꯒꯤ ꯇꯥꯏꯇꯜ ꯍꯤꯒꯣꯅ ꯑꯇꯤꯌꯥꯗꯒꯤ ꯃꯤꯇꯔ 3 ꯍꯦꯟꯒꯠꯄ ꯐꯥꯎ, ꯍꯥꯏꯗꯤ 3 meters above the sky, ꯃꯗꯨ ꯐꯥꯎꯕ ꯅꯉꯣꯟꯗꯒꯤ ꯍꯦꯜꯂꯤ ꯍꯥꯏꯗꯨꯅ ꯍꯥꯏꯈꯤ꯫ ꯃꯗꯨꯗꯒꯤ ꯃꯈꯣꯏ ꯌꯨꯝꯗ ꯍꯜꯂꯛꯈꯤ꯫ ꯅꯣꯡꯉꯥꯜꯂꯛꯄꯗ ꯄꯣꯂꯣ ꯑꯃꯁꯨꯡ ꯍꯤꯒꯣ ꯕꯥꯕꯤꯒꯤ ꯃꯌꯨꯝꯗ ꯃꯤ ꯀꯅꯥꯝꯇ ꯂꯩꯇꯦ ꯍꯥꯏꯗꯨꯅ ꯂꯥꯛꯂꯝꯃꯤ꯫ ꯄꯣꯂꯣꯅ ꯄꯄꯤꯇꯣꯕꯨꯁꯨ ꯄꯨꯗꯨꯅ ꯂꯥꯛꯏ꯫ ꯕꯥꯕꯤꯅ ꯍꯤꯒꯣ ꯎꯕꯗ ꯌꯥꯝꯅ ꯍꯔꯥꯎꯈꯤ꯫ ꯕꯥꯕꯤꯅ "ꯀꯗꯥꯏꯗꯒꯤ ꯍꯨꯏꯅꯣ?" ꯍꯥꯏꯗꯨꯅ ꯍꯪꯉꯤ꯫ ꯕꯥꯕꯤ ꯑꯉꯥꯡ ꯑꯃ ꯁꯦꯟꯅꯗꯨꯅ ꯂꯩꯔꯝꯕꯅꯤ, ꯑꯗꯨꯕꯨ ꯑꯉꯥꯡ ꯑꯗꯨ ꯄꯣꯂꯣꯒ ꯒꯦꯝ ꯁꯥꯟꯅꯗꯨꯅ ꯂꯩꯈꯤ꯫ ꯕꯥꯕꯤꯅ ꯃꯥꯒꯤ ꯀꯥꯗ ꯍꯤꯒꯣ ꯄꯨꯁꯤꯟꯗꯨꯅ ꯏꯟꯇꯤꯃꯦꯠ ꯑꯣꯏꯒꯦ ꯇꯧꯕꯗ ꯃꯄꯥꯟꯗꯒꯤ ꯃꯤ ꯃꯌꯥꯝ ꯂꯥꯡꯕꯒꯤ ꯈꯣꯟꯖꯦꯜ ꯇꯥꯈꯤ꯫ ꯃꯗꯨꯗꯩ ꯕꯥꯕꯤꯅ ꯊꯣꯔꯛꯇꯨꯅ ꯍꯤꯒꯣ ꯑꯃꯁꯨꯡ ꯄꯣꯂꯣꯒꯤ ꯃꯃꯥꯟꯅꯕꯁꯤꯡꯗꯨ ꯄꯨꯟꯅ ꯌꯨꯝꯗꯒꯤ ꯇꯥꯟꯊꯣꯛꯏ꯫ ꯍꯤꯒꯣꯗꯤ ꯃꯁꯤꯒꯤ ꯃꯇꯥꯡꯗ ꯀꯔꯤꯁꯨ ꯈꯪꯖꯗꯦ ꯍꯥꯏꯔꯝꯃꯤ, ꯑꯗꯨꯕꯨ ꯕꯥꯕꯤꯅ ꯂꯥꯟꯅ ꯈꯟꯈꯤ꯫ ꯍꯤꯒꯣꯅ ꯕꯥꯕꯤ ꯊꯦꯝꯅꯕꯒꯤꯗꯃꯛꯇ ꯕꯥꯕꯤꯅ ꯁ꯭ꯀꯨꯜ ꯂꯥꯛꯄ ꯂꯝꯕꯤꯒꯤ ꯃꯊꯛꯇ "ꯅꯪ ꯑꯩ 3 meters above the sky" ꯍꯥꯏꯗꯨꯅ ꯏꯈꯤ꯫ ꯃꯗꯨ ꯎꯕ ꯃꯇꯝꯗ ꯕꯥꯕꯤ ꯌꯥꯝꯅ ꯍꯔꯥꯎꯈꯤ꯫ ꯅꯨꯃꯤꯗꯥꯡꯗ ꯍꯤꯒꯣꯅ ꯀꯥꯇꯤꯅꯥꯒꯤ ꯃꯇꯦꯡ ꯂꯧꯔꯒ ꯗꯤꯟꯅꯔ ꯑꯃ ꯁꯦꯝꯃꯝꯃꯤ, ꯑꯗꯨꯒ ꯃꯍꯥꯛꯅ ꯕꯥꯕꯤ ꯂꯥꯛꯄ ꯉꯥꯏꯈꯤ, ꯑꯗꯨꯕꯨ ꯕꯥꯕꯤ ꯂꯥꯛꯈꯤꯗꯦ꯫ ꯍꯤꯒꯣꯅ ꯊꯦꯡꯖꯤꯜꯂꯛꯄꯗꯒꯤ ꯕꯥꯕꯤꯗ ꯐꯣꯟ ꯇꯧꯏ꯫ ꯐꯣꯟ ꯇꯧꯕꯗ ꯕꯥꯕꯤꯅ ꯀꯞꯇꯨꯅ "ꯑꯩꯈꯣꯏ ꯏꯕꯣꯛꯅ ꯄꯤꯔꯝꯕ ꯏꯃꯥꯒꯤ ꯏꯃꯥꯒꯤ ꯈꯨꯗꯣꯞ ꯑꯃ ꯅꯃꯥꯟꯅꯕꯁꯤꯡꯗꯨꯅ ꯄꯨꯈ꯭ꯔꯦ꯫ ꯁꯣꯝꯗ ꯏꯃꯥꯅ ꯂꯥꯟ ꯇꯧꯔꯦ ꯍꯥꯏꯈꯤ꯫ ꯅꯪ ꯑꯩꯒꯤ ꯃꯔꯤꯁꯤ ꯁꯨꯃꯥꯏꯅ ꯁꯨꯝ ꯇꯧꯗꯣꯏꯔꯥ ꯍꯥꯏꯗꯨꯅ ꯊꯤꯅ ꯆꯩꯈꯤ꯫ ꯃꯗꯨꯗꯩ ꯍꯤꯒꯣ ꯁꯥꯎꯔꯒ ꯆꯤꯅꯣꯒꯤ ꯃꯅꯥꯛꯇ ꯂꯥꯛꯇꯨꯅ ꯈꯨꯗꯣꯞ ꯄꯤꯌꯨ ꯍꯥꯏꯈꯤ꯫ ꯆꯤꯅꯣꯅ ꯌꯥꯈꯤꯗꯦ꯫ ꯃꯈꯣꯏ ꯌꯥꯝ ꯊꯤꯅ ꯐꯨꯅꯔꯛꯈꯤ꯫ ꯇꯥꯟꯖꯥꯗꯨꯗ ꯈꯨꯗꯣꯞ ꯑꯗꯨ ꯃꯥꯔꯥꯅ ꯍꯤꯒꯣꯗ ꯄꯤꯔꯝꯃꯤ꯫ ꯈꯨꯗꯣꯞ ꯑꯗꯨ ꯄꯨꯗꯨꯅ ꯍꯤꯒꯣ ꯕꯥꯕꯤꯒꯤ ꯊꯣꯡ ꯌꯥꯝ ꯀꯟꯅ ꯊꯤꯟꯈꯤ꯫ ꯗꯦꯅꯥꯅ ꯀꯤꯖꯗꯨꯅ ꯊꯣꯡ ꯍꯥꯡꯈꯤꯗꯦ, ꯑꯗꯨꯕꯨ ꯍꯤꯒꯣꯅ ꯈꯨꯗꯣꯞ ꯄꯨꯔꯛꯏ ꯍꯥꯏꯗꯨꯅ ꯍꯥꯏꯕꯗꯒꯤ ꯕꯥꯕꯤꯅ ꯊꯣꯡ ꯍꯥꯡꯉꯤ꯫ ꯍꯤꯒꯣꯅ ꯃꯃꯥꯏ ꯃꯃꯤꯠ ꯀꯥꯏꯗꯨ ꯎꯕꯗ ꯕꯥꯕꯤꯅ ꯃꯥꯒꯤ ꯀꯥꯗ ꯄꯨꯁꯤꯟꯗꯨꯅ ꯍꯤꯗꯥꯛ ꯇꯩꯈꯤ꯫ ꯅꯣꯡꯉꯥꯜꯂꯛꯄꯗ ꯁꯥꯟꯇꯥ ꯃꯥꯔꯤꯌꯥꯒꯤ ꯀꯦꯁ ꯊꯣꯛꯂꯝꯃꯤ꯫ ꯕꯥꯕꯤ ꯀꯔꯤꯝꯇ ꯈꯨꯝꯈꯤꯗꯦ꯫ ꯃꯃꯥꯅ ꯁꯥꯎꯔꯒ ꯕꯥꯕꯤꯗ ꯆꯩꯈꯤ, "ꯑꯩꯈꯣꯏꯅ ꯅꯪꯒꯤ ꯑꯪꯀꯜ ꯁꯥꯟꯇꯥ ꯃꯥꯔꯤꯌꯥꯗ ꯄ꯭ꯔꯣꯃꯤꯁ ꯇꯧꯏ ꯃꯇꯦꯡ ꯄꯥꯡꯒꯅꯤ ꯍꯥꯏꯔꯒ, ꯑꯗꯨꯒ ꯅꯪꯅ ꯇꯧꯔꯤꯁꯤ ꯀꯔꯤꯅꯣ?" ꯕꯥꯕꯤꯅ, "ꯄ꯭ꯔꯣꯃꯤꯁ ꯑꯗꯨ ꯑꯩꯅ ꯇꯧꯕ ꯅꯠꯇꯦ, ꯍꯤꯒꯣ ꯑꯩꯒꯤ ꯕꯣꯏꯐ꯭ꯔꯦꯟꯅꯤ, ꯑꯗꯨꯅ ꯑꯩ ꯃꯥꯒꯤ ꯃꯥꯌꯣꯛꯇ ꯋꯥ ꯉꯥꯡꯕ ꯉꯝꯂꯣꯏ" ꯍꯥꯏꯗꯨꯅ ꯕꯥꯕꯤ ꯑꯗꯨ ꯍꯤꯒꯣꯒꯤ ꯕꯥꯏꯛꯇ ꯇꯣꯡꯗꯨꯅ ꯆꯠꯈꯤ꯫ ꯕꯥꯕꯤ ꯑꯃꯁꯨꯡ ꯀꯥꯇꯤꯅꯥ ꯑꯦꯛꯖꯥꯝ ꯔꯤꯖꯜ ꯌꯦꯡꯕ ꯂꯥꯛꯈꯤ꯫ ꯃꯐꯝ ꯑꯗꯨꯗ ꯄꯣꯂꯣ ꯑꯃꯁꯨꯡ ꯍꯤꯒꯣꯁꯨ ꯃꯈꯣꯏꯕꯨ ꯉꯥꯏꯗꯨꯅ ꯂꯩ꯫ ꯑꯦꯛꯖꯥꯝ ꯔꯤꯖꯜ ꯍꯥꯏꯗꯣꯔꯛꯄꯗ ꯕꯥꯕꯤ ꯑꯃꯁꯨꯡ ꯀꯥꯇꯤꯅꯥ ꯃꯥꯔꯛ ꯋꯥꯡꯅ ꯐꯥꯎꯔꯦ ꯍꯥꯏꯗꯨꯅ ꯃꯈꯣꯏ ꯌꯥꯝꯅ ꯍꯔꯥꯎꯈꯤ꯫ ꯕꯥꯕꯤꯅ ꯖꯥꯠ ꯊꯤꯕ ꯑꯣꯖꯥꯗꯨꯅ ꯃꯥꯔꯛ ꯋꯥꯡꯅ ꯄꯤꯔꯛꯏ ꯍꯥꯏꯗꯨꯅꯁꯨ ꯍꯔꯥꯎꯈꯤ꯫ ꯁꯤꯟ ꯑꯃꯗ ꯄꯣꯂꯣ ꯑꯃꯁꯨꯡ ꯍꯤꯒꯣ ꯄꯄꯤꯇꯣꯕꯨ ꯑꯣꯖꯥꯒꯤ ꯃꯅꯥꯛꯇ ꯄꯤꯕ ꯂꯥꯛꯈꯤꯔꯝꯃꯤ꯫ ꯕꯥꯕꯤ ꯑꯦꯛꯖꯥꯝ ꯍꯥꯏꯗꯣꯛꯄꯒ 18 ꯕꯥꯔꯗꯦ ꯑꯣꯏꯕꯅ ꯃꯃꯥꯅ ꯄꯥꯔꯇꯤ ꯑꯃ ꯑꯣꯔꯒꯅꯥꯏꯖ ꯇꯧꯔꯝꯃꯤ꯫ ꯕꯥꯕꯤꯅ ꯍꯤꯒꯣꯕꯨꯁꯨ ꯄꯥꯔꯇꯤꯗ ꯀꯧꯅꯕ ꯍꯥꯏ, ꯃꯃꯥꯅꯗꯤ ꯌꯥꯅꯤꯡꯈꯤꯗꯦ꯫ ꯁꯤꯟ ꯆꯦꯟꯖ ꯇꯧꯔꯦ, ꯑꯗꯨꯒ ꯕꯥꯕꯤ ꯒꯤꯐ ꯑꯃ ꯄꯨꯗꯨꯅ ꯃꯥꯒꯤ ꯑꯣꯖꯥ ꯖꯥꯠ ꯊꯤꯕꯗꯨꯒꯤ ꯃꯅꯥꯛꯇ ꯍꯔꯥꯎꯅ thank you ꯍꯥꯏꯕ ꯂꯥꯛꯏ꯫ ꯑꯗꯨꯕꯨ ꯑꯣꯖꯥꯒꯤ ꯃꯅꯥꯛꯇ ꯄꯄꯤꯇꯣ ꯑꯗꯨ ꯎꯈꯤ꯫ ꯄꯄꯤꯇꯣ ꯑꯗꯨ ꯕꯥꯕꯤꯅ ꯎꯈꯤꯅꯤ ꯍꯥꯏꯗꯨꯅ ꯑꯣꯖꯥꯗꯨꯅ ꯂꯣꯠꯁꯤꯜꯂꯤ꯫ ꯃꯗꯨꯗꯒꯤ ꯕꯥꯕꯤꯅ ꯒ꯭ꯌꯥꯟ ꯇꯥꯔꯛꯈꯤ, ꯄꯣꯂꯣ ꯑꯃꯁꯨꯡ ꯍꯤꯒꯣꯅ ꯃꯥꯔꯛ ꯋꯥꯡꯅꯕꯒꯤꯗꯃꯛꯇ ꯄꯄꯤꯇꯣꯕꯨ ꯀꯤꯗꯅꯦꯞ ꯇꯧꯕꯅꯤ꯫ ꯕꯥꯕꯤ ꯒꯤꯐ ꯂꯪꯊꯣꯛꯇꯨꯅ ꯀꯞꯄꯒ ꯆꯦꯟꯈꯤ꯫ ꯑꯁꯣꯝꯗꯅ ꯄꯣꯂꯣꯅ ꯍꯤꯒꯣꯗ ꯀꯦꯇꯤꯅꯥꯒ ꯂꯨꯍꯣꯡꯒꯅꯤ ꯍꯥꯏꯈꯤ꯫ ꯃꯗꯨꯗ ꯍꯤꯒꯣꯅ "ꯅꯪ ꯁꯦꯜ ꯊꯣꯛꯄ ꯊꯕꯛ ꯑꯃ ꯇꯧꯗꯅ ꯀꯃꯥꯏꯅ ꯀꯇꯤꯅꯥꯕꯨ ꯊꯥꯛꯇꯣꯏꯅꯣ?" ꯍꯥꯏꯈꯤ꯫ ꯃꯗꯨꯗ ꯄꯣꯂꯣꯅ "ꯑꯩ ꯔꯦꯁ ꯃꯥꯏ ꯄꯥꯛꯂꯛꯂꯒ ꯄꯩꯁꯥ ꯃꯌꯥꯝ ꯐꯪꯂꯅꯤ, ꯑꯗꯨꯒ ꯂꯨꯍꯣꯡꯂꯅꯤ" ꯍꯥꯏꯈꯤ꯫ ꯍꯤꯒꯣꯅ ꯃꯍꯥꯛꯀꯤ ꯖꯦꯀꯦꯠ ꯑꯗꯨ ꯄꯣꯂꯣꯗ ꯄꯤꯈꯤꯔꯝꯃꯤ꯫ ꯃꯗꯨꯗꯒꯤ ꯕꯥꯕꯤ ꯂꯥꯛꯇꯨꯅ ꯃꯥꯒꯤ ꯑꯣꯖꯥꯗ ꯀꯤꯍꯟꯕꯒꯤꯗꯃꯛ ꯍꯤꯒꯣꯗ ꯌꯥꯝꯅ ꯆꯩꯈꯤ꯫ ꯑꯗꯨꯒ ꯃꯕꯥꯅꯤ ꯃꯇꯝ ꯈꯔ ꯂꯥꯞꯊꯣꯛꯅꯁꯤ ꯍꯥꯏꯗꯨꯅ ꯕꯥꯕꯤ ꯆꯠꯈꯤ꯫ ꯍꯤꯒꯣ ꯀꯔꯤ ꯍꯥꯏꯗꯣꯏꯅꯣ ꯈꯪꯈꯤꯔꯝꯗꯦ꯫ ꯕꯥꯕꯤ ꯄꯥꯔꯇꯤꯒꯤꯗꯃꯛ ꯂꯣꯏꯁꯤꯟꯗꯨꯅ ꯗꯦꯅꯥꯒ ꯂꯩꯔꯝꯃꯤ꯫ ꯗꯦꯅꯥꯅ "ꯑꯩꯈꯣꯏ ꯌꯨꯝꯊꯪꯅꯕ ꯗꯣꯄꯦꯅ ꯅꯪꯕꯨ ꯄꯥꯔꯇꯤ ꯊꯤꯟꯒꯅꯤ ꯍꯥꯏꯕꯅꯤ" ꯍꯥꯏꯈꯤ꯫ ꯑꯁꯣꯝꯗꯅ ꯍꯤꯒꯣ ꯃꯊ꯭ꯋꯥꯏ ꯌꯥꯝ ꯅꯨꯡꯉꯥꯏꯔꯝꯗꯦ꯫ ꯀꯥꯇꯤꯅꯥꯁꯨ ꯄꯣꯂꯣꯒ ꯔꯦꯁ ꯃꯐꯝꯗ ꯆꯠꯂꯝꯃꯤ꯫ ꯕꯥꯕꯤ ꯄꯥꯔꯇꯤ ꯃꯐꯝꯗꯨꯗ ꯂꯥꯛꯈꯤ꯫ ꯒꯁꯇꯥꯕꯣꯅ ꯗꯦꯅꯥꯗ "ꯅꯣꯏ ꯅꯆꯦꯁꯤ ꯑꯩ ꯀꯣꯏꯖꯔꯒꯦ" ꯍꯥꯏꯕꯗ ꯃꯥꯒꯤ ꯅꯨꯄꯥꯅ "ꯅꯪꯕꯨ ꯌꯥꯝꯅ ꯊꯤꯅ ꯐꯨꯕꯤꯒꯅꯤ, ꯑꯗꯨꯅ ꯃꯗꯨꯒꯤ ꯋꯥꯈꯜ ꯊꯥꯗꯣꯛꯎ" ꯍꯥꯏꯔꯝꯃꯤ꯫ ꯄꯣꯂꯣ ꯔꯦꯁ ꯍꯧꯔꯛꯈꯤ꯫ ꯍꯤꯒꯣꯁꯨ ꯄꯥꯔꯇꯤ ꯃꯐꯝꯗꯨꯗ ꯂꯥꯛꯈꯤ꯫ ꯄꯥꯔꯇꯤꯗ ꯕꯥꯕꯤ ꯃꯕꯥꯅꯤ ꯗꯦꯟꯁ ꯇꯧꯈꯤ꯫ ꯒꯨꯁꯇꯥꯚꯣꯅ ꯃꯕꯥꯅꯤ ꯎꯕꯗ ꯀꯜꯂꯛꯇꯨꯅ ꯕꯥꯕꯤꯗ ꯁꯣꯏꯕ ꯁꯥꯔꯒ ꯋꯥꯏꯟ ꯍꯩꯖꯤꯟꯈꯤ꯫ ꯒꯨꯁꯇꯥꯕꯣꯅ ꯆꯥꯟꯁ ꯂꯧꯔꯒ ꯕꯥꯕꯤꯕꯨ ꯋꯥꯏꯟ ꯇꯩꯊꯣꯛꯄ ꯁꯥꯔꯒ ꯕꯥꯕꯤꯒꯤ ꯍꯛꯆꯥꯡꯗ ꯊꯦꯡꯈꯤ꯫ ꯃꯗꯨꯗ ꯍꯤꯒꯣꯅ ꯁꯥꯎꯗꯨꯅ ꯒꯨꯁꯇꯥꯕꯣꯕꯨ ꯐꯨꯈꯤ꯫ ꯕꯥꯕꯤꯗꯤ ꯌꯥꯝꯅ ꯆꯝꯖꯅ ꯈꯜꯂꯤ꯫ ꯕꯥꯕꯤꯅ ꯃꯥꯅ ꯇꯧꯒꯦ ꯌꯥꯎꯅ ꯇꯧꯕꯁꯨ ꯅꯠꯇꯦ, ꯀꯩꯒꯤꯅꯣ ꯅꯪꯅ ꯃꯥ ꯐꯨꯔꯤꯁꯦ ꯍꯥꯏꯔꯛꯈꯤ꯫ ꯃꯗꯨꯗ ꯃꯃꯥꯗꯤ ꯌꯥꯝꯅ ꯍꯔꯥꯎꯈꯤ꯫ ꯄꯣꯂꯣ ꯔꯦꯁ ꯇꯧꯕꯗ ꯀꯥꯇꯤꯅꯥ ꯃꯕꯥꯅꯤ ꯑꯦꯛꯁꯤꯗꯦꯟ ꯊꯣꯛꯈꯤ꯫ ꯀꯥꯇꯤꯅꯥꯅ ꯗꯦꯅꯥꯗ ꯑꯦꯛꯁꯤꯗꯦꯟ ꯊꯣꯛꯏ ꯍꯥꯏꯗꯨꯅ ꯐꯣꯟ ꯇꯧꯔꯛꯏ꯫ ꯍꯤꯒꯣ ꯑꯃꯁꯨꯡ ꯕꯥꯕꯤ ꯔꯦꯁ ꯃꯐꯝꯗꯨꯗ ꯌꯥꯝꯅ ꯌꯥꯡꯅ ꯆꯠꯈꯤꯔꯝꯃꯤ꯫ ꯃꯐꯝ ꯑꯗꯨꯗ ꯀꯥꯇꯤꯅꯥ ꯌꯥꯝꯅ ꯁꯣꯛꯇꯨꯅ ꯂꯩꯔꯝꯃꯤ꯫ ꯑꯗꯨꯕꯨ ꯍꯤꯒꯣꯅ ꯄꯣꯂꯣ ꯊꯤꯔꯛꯄ ꯃꯇꯝꯗ ꯄꯣꯂꯣ ꯑꯗꯨ ꯃꯤꯌꯥꯝꯅ ꯌꯣꯝꯁꯤꯟꯗꯨꯅ ꯂꯩꯔꯝꯃꯤ꯫ ꯍꯤꯒꯣꯅ ꯄꯣꯂꯣꯒꯤ ꯑꯁꯤꯕ ꯍꯛꯆꯥꯡ ꯑꯗꯨ ꯎꯔꯨꯕ ꯃꯇꯝꯗ ꯌꯥꯝꯅ ꯄꯦꯟꯈꯤꯗꯦ, ꯌꯥꯝꯅ ꯀꯞꯈꯤ꯫ ꯃꯔꯝ ꯑꯗꯨꯅ ꯃꯍꯥꯛꯅ ꯄꯣꯂꯣꯒꯤ ꯕꯥꯏꯛꯇ ꯍꯟꯖꯤꯟ ꯍꯟꯖꯤꯟ ꯀꯥꯎꯈꯤ꯫ ꯕꯥꯕꯤꯅ ꯀꯞꯇꯨꯅ ꯃꯐꯝ ꯑꯗꯨꯗꯒꯤ ꯆꯠꯄꯗ ꯍꯤꯒꯣꯅ ꯈꯥꯝꯈꯤ꯫ ꯃꯗꯨꯗ ꯕꯥꯕꯤꯅ ꯍꯥꯏꯔꯛꯈꯤ, "ꯑꯩꯉꯣꯟꯗ ꯁꯣꯛꯄꯤꯔꯛꯀꯅꯨ, ꯅꯪꯒꯤ ꯄꯨꯟꯁꯤ ꯑꯁꯤ ꯃꯐꯝ ꯃꯔꯥꯡ ꯈꯪꯗꯕ ꯄꯨꯟꯁꯤꯅꯤ, ꯏꯈꯦꯡꯇꯅ ꯊꯟꯕ ꯃꯤꯁꯤ ꯃꯤꯅꯥ ꯌꯥꯎꯕ ꯄꯨꯟꯁꯤꯅꯤ, ꯅꯪꯅ ꯑꯩꯒꯤꯗꯃꯛ ꯀꯔꯤꯝꯇ ꯈꯟꯗꯦ꯫" ꯃꯁꯤꯗ ꯍꯤꯒꯣꯅ "ꯃꯁꯤ ꯑꯩꯒꯤ ꯏꯔꯥꯜ ꯅꯠꯇꯦ" ꯍꯥꯏꯔꯛꯈꯤ꯫ ꯑꯗꯨꯕꯨ ꯕꯥꯕꯤꯅ "ꯃꯥꯅꯤ, ꯃꯁꯤ ꯅꯪꯒꯤ ꯅꯔꯥꯜꯅꯤ, ꯅꯪꯅ ꯄꯣꯂꯣꯕꯨ ꯕꯥꯏꯛ ꯔꯦꯁ ꯇꯧꯅꯕ ꯍꯥꯏꯈꯤꯕ ꯅꯠꯇ꯭ꯔꯥ? ꯄꯣꯂꯣꯕꯨ ꯅꯪꯅ ꯍꯥꯠꯄꯅꯤ" ꯍꯥꯏ꯫ ꯃꯗꯨꯗ ꯍꯤꯒꯣ ꯁꯥꯎꯔꯛꯂꯒ ꯕꯥꯕꯤꯗ ꯈꯨꯄꯥꯛꯅ ꯊꯥꯈꯤ꯫ ꯕꯥꯕꯤ ꯀꯔꯤꯝꯇ ꯍꯥꯏꯔꯝꯗꯅ ꯃꯐꯝ ꯑꯗꯨꯗꯒꯤ ꯆꯠꯈꯤ꯫ ꯇꯥꯡꯀꯛ ꯑꯁꯤꯗꯒꯤ ꯍꯤꯒꯣ ꯑꯃꯗꯤ ꯕꯥꯕꯤ ꯂꯥꯞꯊꯣꯛꯅꯕ ꯍꯧꯔꯛꯈꯤ꯫ ꯑꯅꯤꯃꯛ ꯀꯥꯏꯅ ꯃꯩꯆꯥꯛ ꯈꯥꯡꯈꯤ꯫ ꯕꯥꯕꯤ ꯌꯥꯝꯅ ꯀꯞꯈꯤ꯫ ꯃꯃꯥꯅ ꯕꯥꯕꯤꯒꯤ ꯃꯑꯣꯡꯗꯨ ꯎꯕ ꯉꯝꯗꯗꯨꯅ ꯒꯨꯁꯇꯥꯕꯣꯕꯨ ꯕꯥꯕꯤꯒꯤ ꯄꯨꯟꯁꯤꯗ ꯄꯨꯁꯤꯜꯂꯛꯈꯤ꯫ ꯕꯥꯕꯤ ꯍꯤꯒꯣꯕꯨ ꯀꯥꯎꯕ ꯍꯧꯔꯛꯈꯤ꯫ ꯒꯨꯁꯇꯥꯕꯣ ꯑꯃꯁꯨꯡ ꯕꯥꯕꯤ ꯅꯨꯡꯁꯤꯅꯔꯛꯄ ꯍꯧꯔꯛꯈꯤ꯫ ꯃꯁꯤꯗ ꯕꯥꯕꯤꯒꯤ ꯃꯤꯅꯨꯡꯁꯤ ꯈꯪꯗꯕ ꯃꯑꯣꯡ ꯑꯗꯨ ꯎꯠꯂꯤ꯫ ꯑꯗꯨꯕꯨ ꯍꯤꯒꯣꯗꯤ ꯕꯥꯕꯤꯕꯨ ꯀꯥꯎꯕ ꯂꯩꯈꯤꯗꯦ꯫ ꯅꯣꯡꯃꯗꯤ ꯀꯥꯇꯤꯅꯥꯅ ꯈ꯭ꯔꯤꯁꯃꯥꯁꯀꯤ ꯋꯤꯁ ꯇꯧꯕ ꯍꯤꯒꯣꯒꯤ ꯃꯌꯨꯝꯗ ꯂꯥꯛꯈꯤ, ꯑꯗꯨꯒ ꯍꯥꯏꯔꯛꯏ, "ꯑꯩ ꯍꯟꯗꯛ ꯅꯉꯣꯟꯗ ꯄꯥꯎ ꯑꯝꯇ ꯄꯤꯔꯛꯇ꯭ꯔꯦ, ꯑꯗꯨꯅ ꯋꯥꯔꯧꯒꯅꯨ꯫" ꯍꯤꯒꯣꯅ "ꯀꯔꯤꯁꯨ ꯀꯥꯏꯗꯦꯗ" ꯍꯥꯏꯔꯛꯈꯤ꯫ ꯀꯥꯇꯤꯅꯥꯅ ꯍꯤꯒꯣꯗ ꯄꯣꯂꯣ ꯑꯃꯁꯨꯡ ꯍꯤꯒꯣꯒꯤ ꯃꯔꯨꯞ ꯑꯣꯏꯔꯤꯉꯩꯒꯤ ꯐꯣꯇꯣ ꯑꯃ ꯄꯤꯔꯝꯃꯤ꯫ ꯐꯣꯇꯣ ꯑꯗꯨ ꯎꯔꯨꯕ ꯃꯇꯝꯗ ꯍꯤꯒꯣꯒꯤ ꯃꯃꯤꯠꯇꯒꯤ ꯃꯄꯤ ꯏꯔꯥ ꯆꯦꯟꯈꯤ꯫ ꯀꯥꯇꯤꯅꯥꯅ ꯍꯥꯏꯈꯤ, "ꯑꯩ ꯃꯥꯒꯨꯝꯕ ꯅꯨꯄꯥ ꯑꯃꯠꯇ ꯐꯪꯗꯧ ꯃꯥꯟꯗ꯭ꯔꯦ꯫" ꯍꯤꯒꯣꯅ "ꯍꯣꯏ, ꯃꯥꯒꯨꯝꯕꯗꯤ ꯐꯪꯂꯣꯏ, ꯑꯗꯨꯕꯨ ꯅꯪꯕꯨ ꯅꯨꯡꯉꯥꯏꯅ ꯊꯝꯒꯗꯕ ꯅꯨꯄꯥꯗꯤ ꯂꯩꯒꯅꯤ" ꯍꯥꯏꯗꯨꯅ ꯍꯥꯏꯔꯛꯈꯤ꯫ ꯀꯥꯇꯤꯅꯥꯅ "ꯅꯪ ꯕꯥꯕꯤꯒ ꯄꯥꯎ ꯐꯥꯎꯅꯗ꯭ꯔꯕ꯭ꯔꯥ?" ꯍꯥꯏꯕ ꯃꯇꯝꯗ ꯍꯤꯒꯣꯅ "ꯐꯥꯎꯅꯗ꯭ꯔꯦ" ꯍꯥꯏꯔꯛꯈꯤ꯫ "ꯅꯪꯗꯤ ꯐꯥꯎꯅꯕ꯭ꯔꯥ?" ꯍꯥꯏꯕ ꯃꯇꯝꯗ "ꯑꯩꯁꯨ ꯊꯧꯗꯣꯛ ꯑꯗꯨꯗꯒꯤ ꯄꯥꯎ ꯐꯥꯎꯅꯗ꯭ꯔꯦ" ꯍꯥꯏꯔꯛꯈꯤ꯫ "ꯃꯍꯥꯛ ꯅꯨꯄꯥ ꯑꯇꯣꯞꯄ ꯑꯃꯒ ꯈꯪꯅꯈ꯭ꯔꯦ, ꯅꯪꯁꯨ ꯃꯥ ꯃꯥꯕꯨ ꯀꯥꯎꯊꯣꯛꯇꯨꯅ ꯃꯨꯚ ꯑꯣꯟ ꯇꯧꯔꯣ ꯍꯥꯏꯗꯨꯅ ꯀꯥꯇꯤꯅꯥꯅ ꯍꯤꯒꯣꯗ ꯍꯥꯏ꯫ ꯍꯤꯒꯣꯅ ꯋꯥꯔꯤ ꯊꯩꯗꯣꯛꯇꯨꯅ ꯆꯥꯛ ꯆꯥꯈ꯭ꯔꯁꯤ ꯍꯥꯏꯕ ꯃꯇꯝꯗ ꯅꯣꯡꯃ ꯑꯣꯏꯅ ꯆꯥꯔꯁꯤ ꯍꯥꯏꯗꯨꯅ ꯀꯥꯇꯤꯅꯥ ꯆꯠꯈꯤ꯫ ꯍꯤꯒꯣꯅ ꯕꯥꯕꯤ ꯃꯌꯨꯝ ꯃꯅꯥꯛꯇ ꯂꯩꯕ ꯇꯦꯂꯤꯐꯣꯟ ꯕꯨꯠꯇꯒꯤ ꯕꯥꯕꯤꯗ ꯐꯣꯟ ꯇꯧꯔꯛꯈꯤ꯫ ꯅꯨꯃꯤꯠ ꯑꯗꯨ ꯅꯣꯡꯁꯨ ꯌꯥꯝꯅ ꯀꯟꯅ ꯆꯨꯏ꯫ ꯐꯣꯟ ꯑꯗꯨ ꯃꯃꯥꯅ ꯄꯥꯏꯈꯠꯇꯨꯅ ꯕꯥꯕꯤꯗ ꯄꯤꯔꯝꯈꯤꯗꯦ, ꯑꯗꯨꯒ ꯕꯥꯕꯤ ꯑꯃꯁꯨꯡ ꯒꯨꯁꯇꯥꯕꯣꯕꯨ ꯁꯤ ꯑꯣꯐ ꯇꯧꯔꯝꯃꯤ꯫ ꯃꯗꯨꯗꯒꯤ ꯍꯤꯒꯣꯅ ꯕꯥꯕꯤ ꯅꯨꯄꯥ ꯑꯃꯒ ꯒꯥꯔꯤꯗ ꯆꯠꯈꯤꯕ ꯎꯈꯤ꯫ ꯅꯣꯡ ꯃꯔꯛꯇꯨꯗ ꯍꯤꯒꯣ ꯄꯨꯝꯆꯣꯠ ꯆꯣꯠꯇꯨꯅ ꯂꯩꯕꯗꯨ ꯕꯥꯕꯤꯅ ꯎꯈꯤ꯫ ꯕꯥꯕꯤ ꯊꯃꯣꯏ ꯀꯟꯕꯤ ꯅꯨꯄꯤ ꯑꯃꯒꯨꯝ ꯍꯤꯒꯣꯕꯨ ꯎꯁꯤꯟꯅꯗꯅ ꯆꯠꯈꯤ꯫ ꯑꯁꯣꯝꯗꯅ ꯍꯤꯒꯣ ꯊꯣꯡꯒꯥꯜꯗ ꯀꯞꯇꯨꯅ ꯅꯣꯡ ꯃꯔꯛꯇ ꯂꯩꯔꯝꯈꯤ꯫ ꯃꯌꯥꯝꯕ ꯑꯦꯂꯦꯛꯁ ꯂꯥꯛꯇꯨꯅ ꯍꯤꯒꯣꯕꯨ ꯊꯦꯝꯖꯤꯟꯕꯤꯗꯨꯅ ꯏꯃꯨꯡꯗ ꯄꯨꯁꯤꯟꯈꯤ꯫ ꯅꯣꯡ ꯉꯥꯜꯂꯛꯄꯗ ꯍꯤꯒꯣꯅ ꯑꯦꯂꯦꯛꯁꯇ "ꯑꯩ ꯃꯐꯝ ꯑꯁꯤꯗ ꯂꯩꯅꯤꯡꯗ꯭ꯔꯦ, ꯑꯗꯨꯅ ꯑꯩ ꯂꯟꯗꯟꯗ ꯊꯕꯛ ꯑꯃꯒꯤ ꯆꯠꯂꯅꯤ" ꯍꯥꯏꯗꯨꯅ ꯍꯥꯏꯔꯝꯃꯤ꯫ ꯃꯗꯨꯗ ꯑꯦꯂꯦꯛꯁꯁꯨ ꯁꯄꯣꯔꯠ ꯇꯧꯈꯤ꯫ ꯃꯗꯨꯗꯒꯤ ꯍꯤꯒꯣ ꯑꯣꯂꯤꯚꯦꯔꯥꯒꯤ ꯄꯨꯟꯁꯤ ꯑꯁꯤ ꯑꯇꯣꯞꯄ ꯃꯥꯏꯀꯩ ꯑꯃꯗ ꯂꯟꯗꯟ ꯇꯝꯅ ꯆꯠꯈꯤꯔꯝꯃꯤ꯫ ꯃꯌꯥꯝ ꯑꯃꯨꯛꯇ ꯉꯥꯏꯕꯤꯈꯣ, ꯋꯥꯔꯤ ꯂꯣꯏꯗ꯭ꯔꯤ, ꯄꯥꯔꯠ 2 ꯂꯩꯔꯤ꯫ ꯃꯌꯥꯝꯅ ꯍꯥꯏꯅꯕ "ꯇꯤꯡꯈꯪ ꯑꯃꯅ ꯌꯨꯔꯕꯗꯤ ꯇꯤꯡꯈꯪ ꯑꯃꯅ ꯍꯟꯗꯣꯛꯎ" ꯍꯥꯏꯕꯗꯨ ꯇꯧꯗꯣꯔꯤꯕꯅꯤ꯫ ꯑꯗꯨꯅ ꯄꯥꯔꯠ 2 ꯉꯥꯏꯕꯤꯌꯨ꯫ ꯃꯌꯥꯝꯗ ꯋꯥꯍꯪ ꯑꯃꯇꯪ, ꯃꯗꯨꯗꯤ ꯃꯁꯤꯗ ꯂꯥꯜꯂꯤꯕꯁꯤ ꯀꯅꯥꯅꯣ? ꯍꯤꯒꯣꯔꯥ, ꯕꯥꯕꯤꯔꯥ? ꯀꯃꯦꯟꯇ ꯍꯥꯞꯄꯤꯔꯝꯃꯨ꯫ ꯀꯪꯂꯩ ꯔꯤꯚ꯭ꯌꯨꯅ ꯃꯤꯌꯥꯝꯒꯤꯗꯃꯛꯇ ꯐꯤꯂꯝ ꯑꯅꯧꯕ ꯑꯃ ꯄꯨꯗꯨꯅ ꯉꯥꯏꯖꯔꯝꯒꯦ꯫ ꯃꯌꯥꯝꯕꯨ ꯊꯥꯒꯠꯆꯔꯤ꯫ Thank you all. Keep subscribing, keep commenting and keep sharing.